ꯏꯟꯗꯤꯌꯥꯒꯤ ꯁꯤꯇꯤꯖꯟ ꯑꯃꯗ ꯚꯣꯠ ꯊꯥꯗꯔꯤꯕ ꯃꯤꯗꯨꯗ ꯆꯩꯕꯒ ꯆꯞ ꯃꯥꯟꯅꯩ꯫ ꯑꯗꯨꯅ ꯄ꯭ꯔꯖꯥꯗ ꯗꯤꯛꯇꯦꯠ ꯇꯧꯕ ꯍꯥꯏꯕꯁꯦ ꯃꯗꯨꯒꯤ ꯁꯤꯁꯇꯦꯝꯗꯨꯗꯤ ꯆꯠꯅꯗꯦ꯫ ꯑꯗꯨꯅ ꯑꯦꯅꯤ ꯑꯣꯔꯒꯅꯥꯏꯖꯦꯁꯟꯅ ꯀꯔꯤꯒꯨꯝꯕ ꯆꯩꯔꯝꯕ ꯇꯥꯔꯕꯗꯤ ꯃꯗꯨ ꯂꯥꯜꯂꯤ꯫ ꯏꯂꯦꯛꯇꯦꯠ ꯃꯦꯝꯕꯔꯗ ꯗꯤꯛꯇꯦꯠ ꯇꯧꯕꯁꯨ ꯌꯥꯗꯦ꯫ ꯃꯥꯗꯤ ꯐ꯭ꯔꯤ ꯋꯤꯜꯗ, ꯃꯥꯒꯤ ꯀꯣꯟꯁꯦꯟꯁ ꯐ꯭ꯔꯤ ꯑꯣꯏꯅ ꯊꯕꯛ ꯇꯧꯒꯗꯕꯅꯤ꯫ ꯀꯔꯤꯒꯨꯝꯕ ꯑꯩꯈꯣꯏꯒꯤ MLAꯁꯦ ꯑꯗꯨꯃꯥꯏꯅ ꯀꯣꯔꯁꯟꯗ ꯑꯗꯨꯃꯥꯏꯅ ꯊꯕꯛ ꯇꯧꯋꯦ ꯍꯥꯏꯔꯗꯤ ꯃꯥꯒꯤ ꯐ꯭ꯔꯤ ꯃꯥꯏꯟ ꯑꯣꯏꯅꯕ ꯁꯦꯀ꯭ꯌꯨꯔꯤꯇꯤ ꯄꯤꯔꯤꯕꯅꯤ꯫ ꯂꯝ ꯑꯃꯗ ꯄꯨꯂꯞ ꯂꯩꯕ ꯌꯥꯏ, ꯃꯐꯝ ꯑꯃꯗ ꯂꯩꯕ ꯌꯥꯏ꯫ ꯐ꯭ꯔꯤ ꯃꯥꯏꯟꯗ ꯀꯅꯥꯝꯇꯅ ꯃꯥꯁꯦ ꯀꯣꯔꯁ ꯇꯧ, ꯀꯩꯒꯤꯅꯣ ꯍꯥꯏꯀꯥꯟꯗ ꯑꯩꯈꯣꯏꯒꯤ ꯏꯂꯦꯛꯇꯦꯠ ꯔꯤꯄ꯭ꯔꯖꯦꯟꯇꯦꯇꯤꯞꯁꯦ ꯀꯣꯔꯁ ꯇꯧꯔꯒ ꯁꯨꯃꯥꯏꯅ ꯇꯧꯗꯣ ꯍꯥꯏꯔꯛ ꯇꯥꯔꯗꯤ, ꯅꯣꯡꯃꯩ ꯀꯥꯏꯕ ꯀꯥꯡꯕꯨꯅ ꯁꯨꯝ ꯇꯧꯔꯛ ꯇꯥꯔꯗꯤ, ꯍꯌꯦꯡꯋꯥꯏ ꯃꯣꯏꯅ ꯐꯝ ꯄꯥꯏꯔꯀꯥꯟꯗ ꯃꯣꯏꯅ ꯇꯧꯔꯛꯏꯕ ꯊꯕꯛꯇꯨꯁꯨ ꯑꯣꯄꯟ ꯅꯠꯇꯕꯤꯗ ꯃꯅꯨꯡꯗꯒꯤ ꯗꯤꯛꯇꯦꯠ ꯇꯧꯔꯝꯃꯗꯤ ꯑꯩꯈꯣꯏ ꯏꯟꯇꯥꯌꯔ ꯑꯩꯈꯣꯏ ꯄꯥꯔꯂꯤꯌꯥꯃꯦꯟꯇꯔꯤ ꯁꯤꯁꯇꯦꯝꯁꯦ ꯃꯁꯤ ꯀꯣꯂꯥꯞꯁ ꯇꯧꯔꯒ ꯀꯅꯥꯒꯨꯝꯕ ꯅꯣꯡꯃꯩ ꯄꯥꯏꯕ ꯀꯥꯡꯕꯨ ꯈꯔꯅ ꯃꯣꯏꯒꯤ ꯈꯨꯗꯣꯝꯕꯤꯗ ꯂꯣꯟꯅ ꯁꯥꯟꯅꯔꯝꯕꯒꯤ ꯇꯥꯟꯖꯥ ꯑꯃ ꯂꯩ꯫ ꯃꯁꯤꯃꯗꯤ ꯑꯩꯈꯣꯏꯅ ꯗꯤꯐꯤꯠ ꯇꯧꯒꯗꯕꯅꯤ꯫ ꯃꯗꯨ ꯇꯧꯔꯤꯕ ꯃꯌꯥꯝꯗꯣ ꯃꯗꯨ ꯆꯞ ꯆꯥꯕ ꯑꯦꯛꯁꯟ ꯂꯧꯈꯠꯀꯗꯕꯅꯤ ꯍꯥꯏꯅ ꯑꯣꯔꯒꯅꯥꯏꯖꯦꯁꯟ ꯑꯃꯅ ꯗꯤꯃꯥꯟ ꯇꯧꯈꯤꯕꯅꯤ꯫ ꯃꯗꯨ ꯌꯦꯡꯁꯤꯟꯕꯤꯕ ꯐꯩ ꯍꯥꯏꯕꯁꯤ ꯍꯥꯏꯐꯦꯠ ꯊꯝꯖꯒꯦꯕ꯫ ꯑꯗꯒꯤ ꯉꯁꯥꯏ ꯁꯣꯝꯅ ꯉꯁꯥꯏ ꯍꯪꯈꯤꯕꯗ ꯉꯁꯥꯏꯒꯤ ꯁꯁꯄꯦꯟꯁꯟ ꯑꯣꯐ, ꯑꯗꯨ ꯈꯤꯇꯪ ꯑꯩ ꯊꯝꯖꯔꯝꯒꯦꯕꯀꯣ꯫ ꯁꯁꯄꯦꯟꯁꯟ ꯑꯣꯐ ꯑꯣꯄꯔꯦꯁꯟꯁꯦ ꯃꯇꯝꯗꯨꯗ ꯃꯌꯥꯝꯅ ꯑꯦꯂꯤꯒꯦꯁꯟ ꯇꯧꯕꯁꯤ ꯂꯤꯗꯔ ꯑꯃ ꯑꯁꯣꯝꯗꯒꯤ ꯃ꯭ꯌꯥꯟꯃꯥꯔꯗ ꯂꯥꯛꯄꯅꯦꯅ ꯍꯥꯏꯀꯣ꯫ ꯑꯗꯣ ꯃꯁꯤꯁꯤꯗ ꯍꯧꯖꯤꯛ ꯂꯩꯔꯤꯕ ꯂꯤꯗꯔꯁꯤꯞꯁꯦ 2008ꯅꯦꯕ, ꯍꯧꯖꯤꯛꯁꯤ 2025ꯅꯦꯕ꯫ ꯌꯥꯝ ꯀꯨꯏꯔꯦꯕ ꯃꯇꯝꯁꯦ꯫ ꯍꯧꯖꯤꯛ ꯍꯧꯖꯤꯛ ꯀꯃꯥꯟ ꯇꯧꯔꯤꯕ ꯑꯣꯔꯒꯅꯥꯏꯖꯦꯁꯟ ꯑꯅꯤꯁꯤꯒꯤ ꯃꯈꯥꯗ ꯂꯩꯔꯤꯕ 25 ꯑꯣꯔꯒꯅꯥꯏꯖꯦꯁꯟꯒꯤ ꯂꯤꯗꯔ ꯑꯅꯤꯃꯛꯁꯦ ꯃꯕꯥꯅꯤꯃꯛꯁꯨ ꯏꯟꯗꯤꯌꯟ ꯁꯤꯇꯤꯖꯟ ꯅꯠꯇꯦꯕ, ꯃ꯭ꯌꯥꯟꯃꯥꯔꯗꯒꯤꯅꯦꯕ꯫ ꯍꯥꯏꯗꯤ ꯃꯇꯝꯗꯨꯗ ꯋꯥꯔꯤ ꯁꯥꯟꯅꯩꯗꯨꯁꯨ ꯃ꯭ꯌꯥꯟꯃꯥꯔ ꯃꯆꯥꯅꯤ, ꯍꯧꯖꯤꯛ ꯀꯃꯥꯟ ꯇꯧꯔꯤꯁꯤꯁꯨ ꯃ꯭ꯌꯥꯟꯃꯥꯔ ꯃꯆꯥꯅꯦꯕ꯫ ꯃꯣꯏꯁꯦ ꯀꯣꯟꯅ ꯁꯤꯗ ꯂꯥꯛꯑꯒ ꯑꯣꯏꯈꯤꯕ ꯉꯥꯛꯇꯅꯦꯕ꯫ ꯑꯗꯨꯅ ꯇꯥꯛꯄꯗꯤ ꯃꯁꯤꯗ ꯌꯥꯎꯔꯤꯕ, ꯏꯟꯚꯣꯜꯚ ꯇꯧꯔꯤꯕ ꯃꯌꯥꯝꯁꯦ ꯑꯌꯥꯝꯕꯅ ꯑꯩꯈꯣꯏ ꯁ꯭ꯋꯥꯏꯒꯤ ꯃꯆꯥ ꯅꯠꯇꯕ, ꯃꯄꯥꯟꯒꯤ ꯃꯤꯅ ꯁꯨꯝ ꯗꯤꯛꯇꯦꯠ ꯇꯧꯕ ꯑꯃ ꯁꯨꯝ ꯇꯧꯔꯒ ꯑꯩꯈꯣꯏ ꯁꯤꯗꯩꯁꯤꯗ ꯁꯨꯝ ꯇꯧꯕ ꯌꯥꯍꯜꯂꯗꯤ ꯑꯩꯈꯣꯏ ꯁꯤꯗ ꯑꯩꯈꯣꯏꯒꯤ ꯏꯟꯇꯥꯌꯔ ꯁꯤꯁꯇꯦꯝꯁꯦ ꯀꯣꯂꯥꯞꯁ ꯇꯧꯅꯤ ꯍꯥꯏꯕꯁꯤꯃ ꯊꯝꯖꯒꯦꯕ꯫ ꯑꯗꯒꯤ ꯉꯁꯥꯏ ꯁꯣꯝꯅ ꯉꯁꯥꯏ ꯍꯪꯕꯤꯈꯤꯕ ꯑꯩꯈꯣꯏꯒꯤ ꯂꯤꯗꯔꯒꯤ ꯍꯪꯕꯁꯦ, ꯏꯟꯗꯤꯌꯟ ꯁꯤꯁꯇꯦꯝꯗ ꯂꯤꯗꯔ ꯈꯟꯕꯒꯤ ꯄ꯭ꯔꯣꯁꯦꯁꯁꯦ ꯌꯥꯝ ꯀ꯭ꯂꯤꯌꯥꯔ ꯑꯣꯏꯗꯦꯕ꯫ ꯍꯥꯏꯗꯤ ꯚꯣꯠ ꯁꯨꯡꯀꯥ ꯀꯥꯗꯕ ꯃꯤꯗꯨꯅ ꯑꯗꯨꯝ ꯑꯣꯏꯕ ꯌꯥꯏꯑꯕ꯫ ꯏꯚꯟ ꯂꯣꯛ ꯁꯚꯥꯗ ꯀꯥꯗꯕ ꯔꯥꯖ꯭ꯌ ꯁꯚꯥꯗ ꯀꯥꯕꯗꯨꯅ ꯏꯟꯗꯤꯌꯥꯒꯤ ꯄ꯭ꯔꯥꯏꯝ ꯃꯤꯅꯤꯁꯇꯔ ꯑꯣꯏꯕ ꯌꯥꯏꯑꯕ꯫ ꯑꯗꯨꯅ ꯂꯤꯗꯔ ꯑꯣꯏꯕꯁꯦ ꯚꯣꯠ ꯀꯥꯗꯕꯁꯨ ꯑꯣꯏꯕ ꯌꯥꯏ, ꯑꯣꯏꯕꯁꯨ ꯌꯥꯏ꯫ ꯑꯗꯨꯅ ꯃꯁꯤꯒꯤꯁꯦ ꯑꯩꯈꯣꯏꯒꯤ ꯄꯣꯂꯤꯇꯤꯀꯦꯜ ꯄꯥꯔꯇꯤꯁꯤꯡꯗꯨꯗ ꯐ꯭ꯔꯤꯗꯝ ꯈꯔ, ꯃꯌꯥꯝꯅ ꯍꯥꯏ ꯀꯃꯥꯟ, ꯍꯥꯏ ꯀꯃꯥꯟ, ꯍꯥꯏ ꯀꯃꯥꯟ ꯍꯥꯏꯁꯤ ꯈꯤꯇꯪ ꯐꯖꯗꯕ ꯋꯥꯍꯩꯅꯤ ꯍꯥꯏꯀꯣ꯫ ꯃꯗꯨꯅ ꯃꯣꯏꯅ ꯂꯣꯏꯅ ꯀꯟꯇ꯭ꯔꯣꯜ ꯇꯧꯕꯒꯤ ꯁꯤꯆꯨꯋꯦꯁꯟ ꯑꯃ ꯂꯩꯕꯅꯤꯅ, ꯃꯁꯤ ꯏꯟꯗꯤꯌꯟ ꯁꯤꯁꯇꯦꯝꯗ ꯂꯩꯇꯕꯅꯤꯅ, ꯂꯤꯗꯔ ꯈꯟꯕ ꯂꯩꯇꯕ, ꯁꯄꯣꯁ ꯂꯝꯖꯦꯟ ꯆꯦꯟꯕꯁꯤ ꯁꯤꯗꯒꯤ ꯍꯧꯔꯒ ꯁꯤꯗ ꯆꯦꯟꯗꯧꯅꯤ ꯍꯥꯏꯅ ꯍꯥꯏꯔꯒ ꯂꯝꯖꯦꯟ ꯈꯟꯗꯣꯏꯅꯦꯕ꯫ ꯂꯝꯖꯦꯟ ꯁꯨꯡꯆꯦꯟ ꯆꯦꯜꯍꯟꯗꯅ ꯃꯣꯏ ꯃꯌꯥꯝꯁꯦ ꯁꯨꯝ ꯉꯥꯡꯉꯛꯑꯒ ꯑꯩꯅ ꯃꯣꯏꯁꯤꯡꯁꯦ ꯋꯥꯈꯜꯗ ꯂꯣꯏ ꯂꯩꯅꯦꯕ, ꯁꯨꯡꯆꯦꯟ ꯆꯦꯟꯗꯅ꯫ ꯆꯦꯟꯅꯕ ꯄ꯭ꯔꯣꯁꯦꯁ ꯑꯃ ꯂꯩꯔꯗꯤ ꯂꯤꯗꯔ ꯈꯟꯕ ꯂꯩꯅꯦꯕ꯫ ꯑꯗꯨꯅ ꯏꯟꯗꯤꯌꯟ ꯁꯤꯁꯇꯦꯝꯗ ꯌꯥꯝ ꯀ꯭ꯂꯤꯌꯥꯔ ꯀꯠ ꯑꯣꯏꯅ ꯂꯩꯇꯕꯒꯤ ꯃꯗꯨꯒꯤ ꯀꯟꯐ꯭ꯌꯨꯖꯟꯗꯨ ꯂꯩꯕꯅꯤ꯫ ꯃꯁꯤ ꯃꯅꯤꯄꯨꯔꯗꯁꯨ ꯅꯠꯇꯦ, ꯑꯦꯅꯤꯋꯦꯔꯗ, ꯑꯦꯅꯤ ꯄꯣꯂꯤꯇꯤꯀꯦꯜ ꯄꯥꯔꯇꯤꯗ ꯐꯖꯅ ꯂꯩꯇꯦ ꯍꯥꯏꯕꯁꯤꯃ ꯊꯝꯖꯒꯦꯕ꯫ ꯃꯗꯨꯅꯅꯦ ꯑꯩꯈꯣꯏ ꯉꯁꯥꯏꯒꯤ ꯏꯟꯗꯤꯌꯥꯗ ꯀꯤꯑꯣꯁ ꯌꯥꯝꯅ ꯄꯣꯂꯤꯇꯤꯀꯦꯜ ꯁ꯭ꯇ꯭ꯔꯛꯆꯔꯗ, ꯑꯗꯨꯅ ꯄꯣꯂꯤꯇꯤꯀꯦꯜ ꯔꯤꯐꯣꯔꯝꯁ ꯇꯧꯁꯤ ꯀꯥꯏꯅ ꯍꯥꯏꯔꯤꯗꯣ꯫ ꯊꯥꯏꯅ ꯏꯚꯟ ꯄꯣꯂꯤꯇꯤꯀꯦꯜ ꯄꯥꯔꯇꯤ ꯃꯌꯥꯝꯁꯦ ꯏꯂꯦꯛꯁꯟ ꯇꯧꯔꯝꯗꯕꯗꯨ ꯇꯤ ꯑꯦꯟ ꯁꯦꯁꯟꯅ ꯆꯤꯐ ꯏꯂꯦꯛꯁꯟ ꯀꯃꯤꯁꯅꯔ ꯑꯣꯏꯀꯥꯟꯗ ꯃꯥꯅ ꯇꯛꯈꯥꯏꯔꯛꯄ ꯃꯇꯝꯗ ꯏꯚꯟ ꯄꯣꯂꯤꯇꯤꯀꯦꯜ ꯄꯥꯔꯇꯤ ꯃꯌꯥꯝꯁꯦ ꯏꯂꯦꯛꯁꯟ ꯇꯧꯔꯛꯏꯅꯦꯕ꯫ ꯍꯥꯏꯗꯤ ꯑꯃꯅ ꯁꯨꯝ ꯑꯣꯏꯔꯕꯁꯨ ꯄ꯭ꯔꯣꯁꯦꯁ ꯑꯃꯗ ꯏꯟꯇꯔꯅꯦꯜ ꯗꯦꯃꯣꯀ꯭ꯔꯦꯁꯤ ꯂꯩ ꯍꯥꯏꯅ ꯎꯠꯂꯤꯕꯗꯣ꯫ ꯑꯗꯨꯅ ꯄꯣꯂꯤꯇꯤꯀꯦꯜ ꯄꯥꯔꯇꯤ ꯃꯌꯥꯝꯁꯨ ꯃꯥꯒꯤ ꯂꯤꯗꯔ ꯈꯟꯕꯒꯤ ꯄ꯭ꯔꯣꯁꯦꯁꯁꯦ ꯂꯩꯇꯕꯒꯤ ꯃꯗꯨꯒꯤ ꯁꯤꯆꯨꯋꯦꯁꯟꯗꯨꯅ ꯃꯅꯤꯄꯨꯔꯗ ꯑꯩꯈꯣꯏ ꯊꯦꯡꯅꯕꯅꯤ ꯍꯥꯏꯕꯁꯦ ꯊꯝꯒꯦꯕ꯫ ꯑꯗꯨꯕꯨ ꯃꯅꯤꯄꯨꯔꯒꯤ ꯄ꯭ꯔꯖꯥꯅ ꯍꯧꯖꯤꯛ ꯌꯦꯡꯉꯩꯅ ꯉꯁꯥꯏ ꯁꯣꯝꯅ ꯅꯣꯕꯦꯝꯕꯔ, ꯗꯤꯁꯦꯝꯕꯔ ꯀꯥꯏꯅ ꯍꯥꯏꯔꯛꯄꯁꯦ, ꯃꯗꯨꯗ ꯗꯤꯛꯇꯦꯠ ꯇꯧꯕ ꯑꯃ ꯁꯨꯝ ꯌꯥꯎꯔꯤꯕ꯫ ꯑꯩꯈꯣꯏꯅ ꯍꯧꯖꯤꯛ ꯍꯥꯏꯔꯤꯅ ꯗꯤꯛꯇꯦꯠ ꯁꯨꯝ ꯇꯧꯔ ꯇꯧꯔꯒ ꯃꯅꯤꯄꯨꯔꯒꯤ ꯄ꯭ꯔꯖꯥꯅ ꯀꯌꯥꯝ ꯀꯨꯏꯅ ꯆꯠꯈꯤꯗꯣꯏꯅꯣ? ꯃꯅꯤꯄꯨꯔꯒꯤ ꯄ꯭ꯔꯖꯥꯅ ꯑꯦꯠ there ꯑꯣꯟ ꯑꯗꯨꯝ ꯆꯠꯄ ꯃꯇꯝ ꯑꯣꯏꯔꯦ ꯁꯤꯅꯦꯕ꯫ ꯃꯅꯤꯄꯨꯔꯒꯤ ꯄ꯭ꯔꯖꯥꯅ ꯆꯠꯄꯁꯤꯗ ꯑꯩꯈꯣꯏꯒꯤ ꯁꯦꯟꯇꯔꯅ ꯇꯧꯔꯛꯀꯗ꯭ꯔꯥ ꯇꯧꯔꯣꯏꯗ꯭ꯔꯥ ꯁꯨꯝ ꯉꯥꯏꯕꯗ ꯁꯨꯝ ꯇꯧꯔꯛꯇꯧꯗꯤ ꯃꯥꯟꯗꯦ꯫ ꯀꯝꯄꯦꯔꯤꯖꯟ ꯍꯥꯏꯕꯨ ꯑꯩꯈꯣꯏꯒꯤ ꯑꯦꯕ꯭ꯔꯤ ꯗꯤꯁꯄ꯭ꯂꯦꯁ ꯄꯔꯁꯟꯗ ꯃꯅꯤꯄꯨꯔꯗꯤ ꯄꯩꯁꯥꯁꯦ ꯃꯔꯛ ꯃꯔꯛꯇ 1000 ꯄꯤ, ꯊꯥ ꯈꯨꯗꯤꯡꯒꯤ ꯄꯤꯕ ꯅꯠꯇꯦ꯫ ꯀꯥꯁꯃꯤꯔꯒꯤꯗꯤ ꯏꯔꯥꯡ ꯊꯣꯛꯈꯤꯕ ꯇꯧꯈꯤꯕꯗꯣ, 1990ꯁꯇꯒꯤ ꯍꯧꯈꯤꯕꯗꯣ 2015ꯗ ꯑꯞꯒ꯭ꯔꯦꯗ ꯇꯧꯕꯗ 15,000, ꯁꯣꯔꯤ, 13,000 ꯄꯤ꯫ ꯌꯨꯝꯒꯤ ꯉꯁꯥꯏꯒꯤ ꯂꯩꯐꯝ ꯆꯥꯗꯕꯗꯨ 900 ꯀꯔꯣꯔ ꯍꯦꯟꯅ ꯄꯤ꯫ ꯑꯗꯒꯤ ꯃꯣꯏ ꯃꯌꯥꯝꯗꯨ ꯁꯄꯣꯁ ꯊꯕꯛ ꯁꯨꯕꯗ ꯏꯝꯄ꯭ꯂꯣꯏꯃꯦꯟ ꯄꯤꯌꯦꯕ꯫ ꯏꯝꯄ꯭ꯂꯣꯏꯃꯦꯟ, ꯁꯣꯔꯤ, ꯖꯣꯕ ꯔꯤꯖꯔꯚꯦꯁꯟ ꯄꯤꯌꯦꯕ꯫ ꯍꯥꯏꯗꯤ ꯉꯁꯥꯏꯒꯤ ꯀꯥꯁꯃꯤꯔꯤ ꯄꯟꯗꯤꯠ ꯗꯤꯁꯄ꯭ꯂꯦꯁ ꯇꯧꯈꯤꯕ ꯃꯌꯥꯝꯗꯣ ꯀꯥꯁꯃꯤꯔꯗꯗꯤ ꯊꯋꯥꯏ ꯌꯥꯝ ꯌꯥꯎꯋꯦꯕ꯫ ꯑꯗꯨꯅ ꯗꯤꯁꯄ꯭ꯂꯦꯁ ꯄꯔꯁꯟ ꯃꯌꯥꯝꯗꯣ ꯃꯌꯨꯝ ꯂꯩꯇꯕ ꯃꯤꯗꯨ ꯃꯌꯨꯝ ꯁꯥꯎ ꯍꯥꯏꯅ ꯑꯩꯈꯣꯏ 1.3 ꯂꯥꯛꯁꯇꯨ ꯌꯥꯝꯃꯟꯗꯦꯅ ꯈꯔ ꯍꯥꯞꯆꯤꯜꯂꯒ 3 ꯂꯥꯛꯁ ꯄꯤꯒꯦ ꯍꯥꯏꯅꯦꯕ꯫ ꯑꯗꯨꯕꯨ ꯑꯥꯔꯂꯤ 90ꯁꯇꯗꯤ ꯀꯥꯁꯃꯤꯔꯒꯤꯗꯣ 7.5 ꯂꯥꯛꯁ ꯄꯤꯈ꯭ꯔꯕꯅꯦꯕ꯫ ꯑꯗꯣ ꯑꯩꯈꯣꯏ ꯁꯤꯗ ꯀꯝꯄꯦꯔꯤꯖꯟ ꯀꯥꯁꯃꯤꯔꯒ ꯑꯩꯈꯣꯏꯅ ꯁꯨꯝ ꯌꯦꯡꯀꯥꯟꯗ ꯇꯧꯔꯛꯄ ꯃꯌꯥꯝꯗ ꯑꯦꯕ꯭ꯔꯤꯊꯤꯡꯁꯦ, ꯍꯥꯔꯠ ꯑꯦꯟ ꯃꯥꯏꯟꯁꯦ ꯁꯦꯟꯇꯔꯁꯦ ꯊꯋꯥꯏ ꯌꯥꯎꯗꯕ ꯃꯥꯜꯂꯤ꯫ ꯑꯦꯅꯤꯊꯤꯡ ꯍꯥꯏꯕꯁꯦ꯫ ꯑꯗꯨꯅ ꯑꯩꯈꯣꯏꯅ ꯃꯇꯝ ꯌꯧꯔꯦ, ꯃꯅꯤꯄꯨꯔꯒꯤ ꯄ꯭ꯔꯖꯥꯁꯨ ꯁꯤꯇꯤꯖꯟ ꯑꯃ ꯑꯣꯏꯅ ꯀꯥꯁꯃꯤꯔꯗ ꯑꯇꯣꯞꯄ ꯁ꯭ꯇꯦꯠꯇ ꯄꯤꯔꯤꯕ ꯑꯗꯨꯃꯥꯏꯅ ꯑꯩꯈꯣꯏꯗꯁꯨ ꯄꯤꯔꯒ ꯃꯅꯤꯄꯨꯔꯒꯤ ꯄ꯭ꯔꯖꯥꯁꯨ ꯄ꯭ꯔꯣꯄꯔ ꯑꯦꯗꯃꯤꯅꯤꯁꯇ꯭ꯔꯦꯁꯟ ꯑꯃ ꯂꯩꯔꯒ, ꯑꯗꯨꯕꯨ ꯁꯦꯟꯇꯦꯟꯁ ꯑꯃꯇꯪ ꯊꯝꯖꯔꯝꯒꯦ꯫ PR ꯑꯣꯏꯔꯁꯨ, ꯄꯣꯄꯨꯂꯔ ꯒꯣꯔꯃꯦꯟ ꯑꯣꯏꯔꯁꯨ ꯒꯣꯔꯃꯦꯟꯅꯤ꯫ ꯑꯦꯅꯤ ꯒꯣꯔꯃꯦꯟ ꯂꯩꯁꯅꯨ, ꯄꯤꯄꯜ ꯐ꯭ꯔꯦꯟꯂꯤ, ꯄꯤꯄꯜꯒꯤ ꯊꯕꯛ, ꯂꯝꯕꯤ ꯌꯥꯗꯕ ꯈꯪꯗꯦ ꯑꯃ ꯃꯌꯥꯝꯁꯦ, ꯃꯁꯤꯕꯨ ꯐꯖꯅ ꯇꯧꯔꯗꯤ ꯄ꯭ꯔꯖꯥꯅ ꯌꯥꯅꯤ꯫ ꯃꯗꯨ ꯇꯧꯕ ꯑꯃ ꯂꯩꯍꯟꯕꯤꯌꯨ ꯍꯥꯏꯅ ꯊꯝꯖꯒꯦ꯫ ꯍꯧꯖꯤꯛꯀꯤ ꯁꯄꯣꯁ ꯄꯟꯆꯥꯌꯠꯀꯤ ꯅꯍꯥꯟ ꯍꯥꯏꯅꯩꯗꯅꯀꯣ, ꯄꯟꯆꯥꯌꯠꯀꯤꯗꯨꯅ ꯁꯣꯝꯗꯒꯤ ꯁꯣꯝꯗ ꯂꯧꯊꯣꯛꯄꯅꯤ ꯍꯥꯏꯕꯁꯦ, ꯁꯄꯣꯁ ꯅꯥꯒꯥꯂꯦꯟꯗ ꯂꯩꯔꯝꯕ ꯄꯣꯠ, ꯃꯅꯤꯄꯨꯔꯒꯤ ꯄꯣꯠꯇꯣ ꯅꯥꯒꯥꯂꯦꯟꯗ ꯆꯠꯈ꯭ꯔꯦ ꯍꯥꯏꯗꯤ ꯑꯩꯈꯣꯏ ꯈꯟꯅꯕ ꯌꯥꯏꯑꯕ꯫ ꯀꯥꯡꯄꯣꯛꯄꯤꯗꯒꯤꯅ ꯏꯝꯐꯥꯜ ꯋꯦꯁ, ꯏꯝꯐꯥꯜ ꯇꯨ ꯀꯥꯡꯄꯣꯛꯄꯤꯁꯤ ꯏꯁꯨ ꯅꯠꯇꯦ꯫ ꯀꯩꯅꯣ ꯍꯥꯏꯀꯥꯟꯗ ꯀꯥꯡꯄꯣꯛꯄꯤꯁꯨ ꯃꯅꯤꯄꯨꯔꯒꯤ ꯄꯥꯔꯠ ꯑꯃꯅꯤ, ꯀꯩꯅꯣꯁꯨ ꯄꯥꯔꯠ ꯑꯃꯅꯦꯕ꯫ ꯑꯦꯁꯦꯝꯕ꯭ꯂꯤꯗꯁꯨ ꯍꯧꯖꯤꯛ ꯄꯥꯔꯠꯇꯨ ꯅꯩꯅꯈꯤꯕꯅꯦꯕ꯫ ꯑꯩꯈꯣꯏꯅ ꯍꯧꯖꯤꯛ ꯍꯥꯏꯔꯤꯅ ꯃꯗꯨ ꯅꯩꯅꯕꯒꯤ ꯃꯍꯨꯠꯇꯅꯦ, ꯄꯥꯔꯂꯥꯃꯦꯟꯇꯔꯤ ꯐꯣꯔꯝ ꯑꯣꯐ ꯗꯦꯃꯣꯀ꯭ꯔꯦꯁꯤꯗ ꯊ꯭ꯔꯤ ꯇꯥꯌꯔ ꯁꯤꯁꯇꯦꯝ ꯃꯈꯥꯗ ꯈ꯭ꯋꯥꯏ ꯐꯪꯅꯕ ꯍꯥꯏꯅ ꯑꯩꯈꯣꯏꯒꯤ ꯀꯣꯟꯁꯇꯤꯇ꯭ꯌꯨꯁꯟ ꯑꯦꯃꯦꯟ ꯇꯧꯔꯒ ꯔꯥꯖꯤꯕ ꯒꯥꯟꯙꯤ ꯃꯇꯝꯗ ꯑꯩꯈꯣꯏꯒꯤ ꯈꯨꯟꯒꯪꯁꯤꯡꯗ ꯂꯝꯕꯤ ꯀꯔꯥꯏ ꯐꯠꯇꯒꯦ ꯍꯥꯏꯗꯨ ꯃꯗꯨ ꯐꯪꯅꯕ ꯍꯣꯠꯅꯕꯗ ꯊꯪꯅꯕ ꯄꯟꯆꯥꯌꯇꯤ ꯔꯥꯖ, ꯑꯗꯒꯤ ꯁꯄꯣꯁ ꯁ꯭ꯋꯥꯏꯗꯅ ꯃ꯭ꯌꯨꯅꯤꯁꯤꯄꯥꯂꯤꯇꯤ, ꯆꯤꯡꯗꯅ ꯑꯣꯇꯣꯅꯣꯃꯁ ꯗꯤꯁꯇ꯭ꯔꯤꯛ ꯀꯥꯎꯟꯁꯤꯜ, ꯃꯗꯨꯗ ꯏꯂꯦꯛꯁꯟ ꯇꯧꯗꯕꯅ ꯀꯔꯤꯒꯤ ꯇꯧꯗ꯭ꯔꯤꯅꯣ ꯍꯥꯏꯅ ꯃꯗꯨꯗ ꯅꯩꯅꯕꯅ ꯐꯠꯇ꯭ꯔꯥ? ꯃꯁꯤ ꯏꯂꯦꯛꯁꯟ ꯇꯧꯗꯕꯁꯤꯅ ꯃꯅꯤꯄꯨꯔꯒꯤ ꯔꯨꯔꯦꯜ ꯑꯦꯔꯤꯌꯥꯗ ꯗꯦꯕꯂꯞꯃꯦꯟ, ꯆꯤꯡꯗ ADC ꯇꯧꯗꯕꯗꯒꯤ, ꯍꯧꯖꯤꯛꯇꯤ ꯃ꯭ꯌꯨꯅꯤꯁꯤꯄꯥꯜ ꯀꯥꯎꯟꯁꯤꯜ ꯂꯩꯇꯕꯗꯒꯤ ꯃꯅꯤꯄꯨꯔꯒꯤ ꯗꯦꯕꯂꯞꯃꯦꯟ ꯐꯟꯁꯦ ꯂꯥꯛꯀꯗꯕꯁꯦ ꯍꯧꯖꯤꯛ ꯂꯥꯛꯇꯦ꯫ ꯀꯔꯤꯒꯤꯅꯣ? ꯏꯂꯦꯛꯁꯟ ꯇꯧꯗꯕꯗꯒꯤ꯫ ꯃꯗꯨꯗ ꯅꯩꯅꯕꯅ ꯐꯠꯇ꯭ꯔꯥ? ꯑꯗꯨꯅ ꯑꯩꯈꯣꯏꯅ ꯅꯩꯅꯕꯁꯦ ꯋꯦ ꯐꯣꯔꯋꯥꯔꯗ, ꯃꯃꯥꯡꯗ ꯃꯅꯤꯄꯨꯔꯗ ꯀꯔꯤ ꯐꯒꯗꯒꯦ ꯍꯥꯏꯕꯗꯣ ꯏꯃꯥ ꯏꯄꯥꯗ ꯆꯩꯕ ꯇꯣꯛꯑꯒ, ꯏꯃꯥ ꯏꯄꯥ ꯆꯩꯔꯒ ꯁꯨꯝ ꯀꯔꯤ ꯇꯧꯕꯒꯤ ꯃꯍꯨꯠꯇ ꯏꯆꯥ ꯏꯁꯨꯒꯤ ꯈꯜꯂꯒ ꯇꯨꯡꯒꯤꯗꯃꯛꯇ꯫ ꯇꯦꯖꯤꯠꯇ ꯂꯥꯛꯆꯒꯦ ꯑꯣꯖꯥ꯫ ꯑꯅꯤꯃꯛꯅ ꯇꯧꯔꯝꯕ ꯑꯐꯕ ꯊꯕꯛ ꯃꯌꯥꯝ ꯑꯃꯁꯨ ꯂꯩ, ꯑꯗꯨꯒ ꯄ꯭ꯔꯖꯥꯁꯤꯡꯅ ꯄꯦꯜꯂꯛꯇꯕꯗꯒꯤ ꯃꯈꯣꯏꯒꯤ ꯃꯊꯛꯇ ꯑꯩꯈꯣꯏꯒꯤ ꯈꯣꯡꯖꯪ ꯆꯪꯁꯤꯟꯈꯤꯕꯁꯨ ꯀꯌꯥ ꯑꯃ ꯂꯩ꯫ ꯑꯗꯨꯒꯤ ꯇꯥꯏꯃꯤꯡ ꯇꯥꯏꯃꯤꯡꯗꯨꯒꯤ, ꯇꯥꯡꯀꯛ ꯇꯥꯡꯀꯛꯇꯨꯒꯤ ꯃꯇꯨꯡ ꯏꯟꯅ ꯑꯩꯈꯣꯏꯒꯤ ꯀꯔꯤꯒꯨꯝꯕ ꯊꯕꯛ ꯑꯃ ꯇꯧꯔꯛꯄ ꯃꯇꯝꯗ ꯄ꯭ꯔꯖꯥꯁꯤꯡꯅ ꯃꯗꯨꯕꯨ ꯄꯥꯝꯗ ꯇꯥꯔꯗꯤ ꯃꯗꯨꯒꯤ ꯒꯚꯔꯟꯃꯦꯟꯠꯀꯤ ꯃꯊꯛꯇ ꯏꯍꯧ ꯍꯧꯕ ꯑꯁꯤꯗꯤ ꯑꯗꯨꯃꯛ ꯇꯧꯔꯒꯁꯨ ꯂꯥꯛꯏꯕꯅꯤ꯫ ꯕꯠ ꯃꯔꯨ ꯑꯣꯏꯔꯤꯕꯗꯤ ꯑꯩꯈꯣꯏꯅ ꯍꯥꯏꯅꯕ ꯑꯃꯁꯨ ꯂꯩ, ꯑꯩꯈꯣꯏꯒꯤ ꯈ꯭ꯋꯥꯏꯗꯒꯤ ꯃꯔꯨ ꯑꯣꯏꯕ ꯃꯇꯝꯁꯦ ꯀꯩꯅꯣ ꯍꯥꯏꯕ ꯃꯇꯝꯗ ꯑꯩꯈꯣꯏꯒꯤ ꯄ꯭ꯔꯖꯦꯟꯠꯁꯤꯅꯤ, ꯍꯧꯖꯤꯛ ꯍꯧꯖꯤꯛ ꯄ꯭ꯔꯖꯦꯟꯠꯁꯤꯅꯤ ꯌꯥꯝꯅ ꯃꯔꯨ ꯑꯣꯏꯔꯤꯁꯦ꯫ ꯑꯩꯈꯣꯏꯒꯤ ꯄꯥꯁꯇꯨꯗꯤ ꯍꯧꯈ꯭ꯔꯦ, ꯑꯩꯈꯣꯏ ꯐ꯭ꯌꯨꯆꯔꯁꯤꯅ ꯂꯥꯛꯀꯗꯕꯅꯤ, ꯀꯔꯤ ꯂꯥꯛꯀꯗꯕꯅꯣ ꯈꯪꯕ ꯅꯠꯇꯦ꯫ ꯄ꯭ꯔꯖꯦꯟꯠꯁꯤꯗ ꯍꯧꯖꯤꯛ ꯍꯧꯖꯤꯛꯀꯤ ꯂꯩꯔꯤꯕ ꯁꯤꯆꯨꯋꯦꯁꯟ ꯌꯥꯝꯅ ꯋꯔꯁ ꯑꯣꯏꯕ ꯁꯤꯆꯨꯋꯦꯁꯟ ꯑꯃꯈꯛꯅꯤ ꯍꯧꯖꯤꯛ ꯂꯩꯔꯤꯕꯁꯦ꯫ ꯑꯩꯈꯣꯏ IDPꯁꯤꯡꯒꯤ ꯑꯩꯈꯣꯏ ꯈꯣꯜꯂꯥꯎ ꯂꯥꯎꯕ ꯂꯦꯞꯇ꯭ꯔꯤꯕꯅꯤ, ꯃꯅꯤꯄꯨꯔꯗ ꯅꯣꯔꯃꯦꯜꯁꯤ ꯄꯨꯔꯛꯄ ꯉꯝꯗ꯭ꯔꯤꯕꯅꯤ, ꯐ꯭ꯔꯤ ꯃꯨꯚꯃꯦꯟꯠ ꯂꯩꯕ ꯉꯝꯗ꯭ꯔꯤꯕꯅꯤ꯫ ꯕꯠ ꯃꯇꯥꯡꯁꯤꯗ ꯑꯩꯈꯣꯏꯒꯤ ꯐꯥꯔꯁ ꯄ꯭ꯔꯥꯏꯌꯣꯔꯤꯇꯤ ꯄꯤꯐꯝ ꯊꯣꯛꯄꯁꯦ ꯑꯩꯈꯣꯏꯒꯤ ꯂꯩꯔꯤꯕ ꯃꯦꯟ ꯑꯣꯏꯔꯤꯕ ꯍꯧꯖꯤꯛꯀꯤ ꯄ꯭ꯔꯖꯦꯟꯠ ꯏꯁꯨꯁꯤꯗ ꯑꯩꯈꯣꯏꯒꯤ ꯄ꯭ꯔꯥꯏꯌꯣꯔꯤꯇꯤꯁ ꯍꯥꯟꯅ ꯄꯤꯐꯝ ꯊꯣꯛꯇꯕ꯭ꯔꯥ? ꯑꯣꯖꯥ, ꯀꯃꯥꯏꯅ ꯊꯝꯕꯤꯅꯤꯡꯉꯤ? ꯑꯩꯈꯣꯏꯒꯤ ꯀꯩꯅꯣ, ꯑꯩꯈꯣꯏ ꯗꯦꯕꯂꯞ ꯅꯦꯁꯟꯁ ꯃꯌꯥꯝ ꯁꯨꯝ ꯑꯃ ꯁꯨꯝ ꯌꯦꯡꯁꯦꯕ, ꯀꯝꯄꯦꯔꯤꯖꯟ ꯑꯃ ꯇꯧꯁꯦꯕ꯫ ꯁꯄꯣꯁ ꯏꯪꯂꯟꯗ ꯄ꯭ꯔꯥꯏꯝ ꯃꯤꯅꯤꯁꯇꯔ ꯂꯩꯔꯦ, ꯂꯤꯗꯔ ꯑꯣꯐ the ꯑꯣꯄꯣꯖꯤꯁꯟꯁꯦ ꯁꯦꯗꯣ ꯄ꯭ꯔꯥꯏꯝ ꯃꯤꯅꯤꯁꯇꯔꯅꯦꯕ꯫ ꯍꯥꯏꯗꯤ ꯄ꯭ꯔꯥꯏꯝ ꯃꯤꯅꯤꯁꯇꯔꯁꯤꯅ ꯑꯩꯅ ꯇꯧꯔꯤꯁꯦ ꯁꯤꯅꯤ ꯍꯥꯏꯅ ꯍꯥꯏꯕꯗ, ꯑꯩꯅ ꯁꯦꯗꯣ ꯄ꯭ꯔꯥꯏꯝ ꯃꯤꯅꯤꯁꯇꯔꯁꯤꯅ ꯑꯣꯄꯣꯖꯤꯁꯟ ꯂꯩꯔꯁꯨ, ꯂꯦꯕꯔ ꯂꯩꯔꯦ, ꯀꯟꯖꯔꯕꯦꯇꯤꯞꯀꯤꯅ ꯄꯥꯏꯔꯒꯅ ꯂꯦꯕꯔꯒꯤ ꯄ꯭ꯔꯥꯏꯝ ꯃꯤꯅꯤꯁꯇꯔ, ꯑꯣꯄꯣꯖꯤꯁꯟ ꯂꯤꯗꯔꯁꯤꯅ ꯀꯔꯤꯒꯨꯝꯕ ꯑꯩꯅ ꯇꯧ ꯇꯥꯔꯝꯗꯤ ꯁꯨꯃꯥꯏꯅ ꯇꯧꯅꯤ, ꯑꯗꯨꯅꯦꯕ ꯁꯣꯝꯅ ꯍꯪꯉꯤꯁꯦ꯫ ꯍꯧꯖꯤꯛ ꯃꯅꯤꯄꯨꯔꯒꯤ ꯄ꯭ꯔꯖꯥꯅ ꯄꯥꯝꯃꯤꯁꯦ, ꯍꯧꯖꯤꯛ ꯁꯣꯝꯅ ꯊꯝꯕꯤꯈꯤꯕꯗꯣ, ꯍꯥꯏꯗꯤ ꯀꯔꯤꯒꯨꯝꯕ ꯍꯧꯖꯤꯛ ꯇꯧꯔꯤꯕꯁꯤꯒꯤ ꯇꯧꯗ ꯇꯥꯔꯗꯤ, ꯁꯣꯝꯗ ꯑꯃꯅ ꯇꯧ ꯇꯥꯔꯗꯤ ꯀꯔꯤ ꯑꯣꯜꯇꯔꯅꯦꯇꯤꯞ ꯂꯩꯒꯦ ꯍꯥꯏꯕꯗꯣ, ꯃꯗꯣꯝꯗ ꯅꯩꯅꯕꯅ ꯍꯦꯟꯅ ꯐꯠꯇ꯭ꯔꯥ? ꯃꯥꯡꯗ ꯁꯨꯝ ꯆꯠꯈꯤ ꯇꯥꯔꯗꯤ, ꯑꯩꯈꯣꯏ ꯕꯕꯥꯅ ꯑꯩꯒꯤ ꯌꯨꯝ ꯐꯖꯕ ꯁꯥꯔꯝꯗꯦ, ꯑꯩ ꯏꯃꯥ ꯏꯄꯥꯗ ꯁꯨꯝ ꯆꯩꯔꯗꯤ ꯑꯩꯁꯦ ꯃꯇꯤꯛ ꯆꯥꯕ ꯃꯤ ꯅꯠꯇꯦ, ꯌꯨꯝ ꯑꯩꯅ ꯁꯥꯕꯗꯤ ꯀꯔꯤ ꯀꯥꯏꯒꯦ, ꯏꯃꯥ ꯏꯄꯥꯅ ꯁꯥꯕꯤꯔꯝꯗꯗꯤ ꯍꯥꯏꯕ ꯀꯣꯟꯁꯦꯞ ꯑꯃ ꯂꯥꯛꯑꯦꯕ꯫ ꯏꯃꯥ ꯏꯄꯥ ꯁꯨꯝ ꯆꯩꯕ, ꯑꯗꯨꯅ ꯀꯩꯅꯣꯝ ꯇꯧꯀꯥꯟꯗ ꯑꯩꯈꯣꯏꯒꯤ ꯑꯍꯜ ꯂꯃꯟꯗ ꯁꯨꯝ ꯆꯩꯕ, ꯏꯃꯥ ꯏꯄꯥꯗ ꯁꯨꯝ ꯇꯧꯕꯤꯔꯝꯕ, ꯑꯩꯅ ꯂꯥꯏꯔꯤꯛ ꯍꯩꯇ꯭ꯔꯒ ꯏꯃꯥ ꯏꯄꯥꯗ ꯁꯨꯝ ꯆꯩꯕ, ꯊꯕꯛ ꯍꯩꯇ꯭ꯔꯒ ꯏꯃꯥ ꯏꯄꯥꯅ ꯑꯐꯕ ꯁ꯭ꯀꯨꯜꯗ ꯇꯝꯍꯟꯗꯕꯒꯤꯅꯤ ꯁꯨꯝ ꯆꯩꯕꯗꯣ, ꯃꯗꯨꯗꯤ ꯁꯨꯝ ꯍꯧꯔꯛꯄꯗꯗꯤ ꯈꯔ ꯑꯗꯨꯝ ꯑꯦꯛꯁꯦꯞ ꯇꯧꯅꯤ꯫ ꯑꯗꯨꯕꯨ ꯂꯥꯏꯔꯕ ꯃꯆꯥ ꯂꯥꯏꯔꯤꯛ ꯐꯕ ꯌꯥꯝ ꯂꯩ, ꯁ꯭ꯀꯨꯜ ꯐꯖꯅ ꯇꯝꯗꯕ ꯂꯥꯏꯔꯤꯛ ꯐꯕ ꯌꯥꯝ ꯂꯩ꯫ ꯃꯗꯨꯅ ꯐ꯭ꯌꯨꯆꯔꯒꯤ ꯁꯣꯝꯅ ꯍꯪꯕ ꯑꯗꯨꯃꯥꯏꯅ ꯑꯩꯈꯣꯏꯅ ꯇꯨꯡꯒꯤ ꯑꯣꯏꯅ ꯃꯃꯥꯡꯂꯣꯝꯗ ꯈꯣꯡ ꯊꯥꯡꯕꯅ ꯐꯠꯇ꯭ꯔꯥ? ꯔꯣꯗ ꯃꯦꯞ ꯑꯃ ꯃꯅꯤꯄꯨꯔꯗ ꯂꯩꯕꯁꯦ, ꯑꯩꯈꯣꯏꯒꯤ ꯃꯅꯤꯄꯨꯔꯁꯦ, ꯆꯟ ꯌꯥꯝ ꯂꯨꯕ ꯑꯃꯅ ꯑꯇꯩꯒ ꯈꯤꯇꯪ ꯃꯥꯟꯅꯗꯦꯕ꯫ ꯑꯩꯈꯣꯏꯁꯦ ꯁꯄꯣꯁ ꯌꯥꯝ ꯄꯣꯂꯤꯇꯤꯀꯦꯜꯂꯤ ꯀꯔꯦꯛ ꯑꯣꯏꯕ, ꯔꯤꯂꯤꯖꯤꯌꯁꯂꯤ ꯀꯔꯦꯛ ꯑꯣꯏꯕ ꯋꯥꯈꯜꯁꯦ, ꯇꯨꯔꯦꯟ ꯌꯥꯝ ꯂꯩꯕ, ꯁꯤꯡꯖꯨ ꯌꯥꯝ ꯄꯣꯄꯨꯂꯔ ꯑꯣꯏꯕ, ꯑꯗꯒꯤ ꯃꯤꯛꯁꯀꯤ ꯌꯥꯝ ꯄꯣꯄꯨꯂꯔ ꯑꯣꯏꯕ, ꯁꯨꯃꯥꯏꯅ ꯃꯅꯤꯄꯨꯔꯗ ꯑꯩꯈꯣꯏ ꯋꯥꯈꯜꯂꯣꯟꯁꯤꯁꯨ ꯋꯥꯈꯜꯂꯣꯟ ꯑꯃꯈꯛꯇꯪ ꯈꯟꯕ ꯌꯥꯗꯦ꯫ ꯍꯥꯏꯗꯤ ꯀꯝꯃꯨꯅꯤꯇꯤ 34-35 ꯂꯩꯕꯁꯤꯒꯤ ꯑꯃꯅ ꯃꯌꯥꯝꯁꯤꯒꯤ ꯄꯨꯂꯞꯀꯤ ꯑꯣꯏꯕ ꯋꯥꯟꯅꯦꯁ ꯑꯃ, ꯑꯗꯨꯒꯤ ꯋꯥꯈꯜꯂꯣꯟꯗ ꯆꯠꯄꯅ ꯐꯗꯧ ꯃꯥꯜꯂꯤ ꯍꯥꯏꯕꯁꯤꯃ꯫ ꯃꯁꯤꯁꯤꯗ ꯑꯩꯈꯣꯏꯅ ꯑꯉꯥꯡꯗ ꯇꯝꯕꯤꯗꯣꯏꯁꯦ, ꯑꯩꯈꯣꯏꯅ ꯐ꯭ꯌꯨꯆꯔꯗ ꯆꯠꯇꯣꯏꯁꯦ ꯀꯣ-ꯑꯦꯛꯖꯤꯁꯇꯦꯟꯁ꯫ ꯁꯄꯣꯁ ꯃꯤ ꯈꯨꯗꯤꯡꯃꯛꯁꯦ ꯆꯞ ꯃꯥꯟꯅꯗꯦ, ꯑꯃꯅ ꯈꯟꯕꯁꯦ ꯑꯃꯗꯨ ꯀꯃꯥꯏꯅ ꯔꯦꯁꯄꯦꯛ ꯇꯧꯅꯤ, ꯑꯩꯅ ꯈꯜꯂꯤꯗꯣ ꯑꯃꯗꯨꯅ ꯀꯃꯥꯏꯅ ꯔꯦꯁꯄꯦꯛ ꯇꯧꯍꯟꯅꯤ ꯍꯥꯏꯕꯗꯣ, ꯃꯗꯨꯒꯤ ꯑꯗꯣꯝꯗ ꯈꯣꯡ ꯊꯥꯡꯖꯟꯕꯅ ꯐꯗꯧ ꯃꯥꯜꯂꯤ ꯍꯥꯏꯕꯁꯤꯃ ꯍꯥꯏꯐꯦꯠ ꯊꯝꯖꯒꯦ꯫ ꯉꯁꯥꯏꯒꯤ ꯁꯨꯝ ꯆꯩꯕꯁꯦ ꯑꯇꯣꯞꯄ ꯂꯝꯗꯁꯨ ꯑꯗꯨꯝ ꯆꯩ꯫ ꯕꯔꯥꯛ ꯑꯣꯕꯥꯃꯥꯅ ꯑꯗꯨꯝ ꯆꯩ, ꯖꯣꯔꯖ ꯕꯨꯁꯇꯣ ꯏꯔꯥꯛ ꯋꯥꯔ ꯇꯧꯔꯝꯗꯅ, ꯑꯐꯒꯥꯅꯤꯁꯇꯥꯟꯗ ꯂꯥꯟ ꯇꯧꯁꯜꯂꯝꯗꯅ ꯄꯩꯁꯥ ꯑꯝꯇ ꯂꯩꯇ꯭ꯔꯦ꯫ ꯑꯗꯒꯤ ꯃꯥꯒꯤ ꯃꯄꯥꯒꯤ ꯃꯇꯝꯗꯅ ꯑꯁꯣꯝꯗ ꯏꯔꯥꯛꯇ ꯂꯥꯟ ꯇꯧꯗꯅ ꯄꯩꯁꯥ ꯑꯝꯇ ꯂꯩꯇ꯭ꯔꯦ ꯍꯥꯏꯅ ꯁꯨꯝ ꯇꯧꯏ꯫ ꯑꯗꯨꯕꯨ ꯇꯥꯟꯖꯥ ꯑꯃꯗꯗꯤ ꯃꯤꯑꯣꯏꯕꯁꯦ, ꯑꯩꯅ ꯁꯨꯝ ꯆꯩꯕꯁꯦ ꯄ꯭ꯔꯖꯥꯅ ꯑꯦꯛꯁꯦꯞ ꯇꯧꯔꯛꯇꯦꯕ꯫ ꯍꯥꯏꯗꯤ ꯀꯔꯤꯒꯤꯅꯣ ꯍꯥꯏꯕ ꯃꯇꯝꯗ ꯍꯦꯛ ꯑꯣꯏꯕꯒ, ꯁꯄꯣꯁ ꯑꯩꯅ ꯉꯁꯤ ꯌꯨꯝ ꯍꯦꯛ ꯍꯣꯡꯖꯤꯟꯕꯗ ꯌꯨꯝꯁꯦ ꯅꯤꯡꯈꯥꯏꯔꯛꯑꯕ, ꯑꯗꯨ ꯑꯩꯅ ꯆꯩꯕ ꯌꯥꯏꯑꯕ꯫ ꯑꯗꯨꯕꯨ ꯌꯨꯝꯁꯤꯗ ꯑꯩꯅ ꯆꯍꯤ 20, 30 ꯂꯩꯁꯜꯂꯒ, 10, 20 ꯂꯩꯔꯛꯑꯒ, ꯆꯍꯤ 5, 6 ꯂꯩꯔꯛꯑꯒ ꯀꯣꯟꯅꯨꯡꯗ ꯅꯤꯡꯈꯥꯏꯔꯛꯄꯗꯗꯤ ꯆꯍꯤ 5, 6ꯇꯨꯗ ꯀꯔꯤꯒꯤ ꯁꯦꯝꯖꯤꯟꯗ꯭ꯔꯤꯅꯣ ꯍꯥꯏꯕ ꯀꯣꯏꯁꯟ ꯑꯃ ꯂꯥꯛꯀꯅꯦꯕ꯫ ꯍꯧꯖꯤꯛ ꯆꯩꯅꯔꯤꯕ ꯃꯌꯥꯝꯁꯦ, ꯍꯧꯖꯤꯛ ꯍꯧꯖꯤꯛ ꯄꯥꯏꯕꯤꯔꯤꯕꯁꯤꯁꯨ ꯃꯥꯅ ꯆꯩꯕꯁꯤ ꯍꯦꯛ ꯍꯧꯔꯛꯄꯒꯤ ꯆꯍꯤꯗꯨꯗ ꯊꯣꯛꯄ ꯑꯣꯏꯔꯗꯤ ꯌꯥꯕ꯫ ꯁꯤꯒꯤ ꯃꯇꯨꯡꯗ 5 ꯌꯔꯁ ꯍꯥꯏꯁꯤ ꯌꯥꯝ ꯁꯥꯡꯕ ꯃꯇꯝꯅꯤ꯫ ꯍꯧꯖꯤꯛꯇꯤ ꯑꯩꯈꯣꯏ ꯑꯣꯖꯥ ꯑꯅꯤꯅ ꯊꯝꯕꯤꯈꯤꯕ ꯑꯗꯨꯃꯥꯏꯅ ꯌꯥꯝ ꯆꯥꯎꯈꯠꯂꯕ ꯃꯇꯝꯅꯤ꯫ ꯃꯤꯅꯤꯠ 1ꯗ ꯄ꯭ꯔꯤꯊꯤꯕꯤ ꯀꯣꯏꯕ, ꯉꯁꯤ ꯑꯩꯈꯣꯏꯅ ꯉꯥꯡꯅꯔꯤꯁꯦ ꯄ꯭ꯔꯤꯊꯤꯕꯤ ꯄꯨꯝꯕꯗ ꯇꯥꯕ꯫ ꯊꯥꯏꯅꯗꯤ ꯃꯤꯑꯣꯏꯕꯅ ꯑꯩꯈꯣꯏꯅ ꯉꯥꯡꯉꯤꯁꯦ ꯁꯒꯣꯜꯗꯧꯅ ꯌꯥꯡꯅ ꯆꯦꯜꯂꯤ ꯍꯥꯏ꯫ ꯀꯩꯅꯣ, ꯄꯥꯎꯁꯦ ꯁꯒꯣꯜꯅ ꯄꯨꯗꯣꯏꯅꯤ꯫ ꯍꯧꯖꯤꯛꯇꯤ ꯏꯟꯇꯔꯅꯦꯠꯁꯦ ꯁꯤꯗꯤ ꯈꯨꯗꯛꯇ ꯌꯧꯗꯣꯏꯅꯤ꯫ ꯑꯗꯨꯅ ꯃꯇꯝꯁꯦ, ꯃꯇꯝꯗꯨꯗ ꯊꯥꯏꯅ ꯁꯒꯣꯜꯒꯤ ꯃꯇꯝꯗ ꯅꯩꯅꯕꯗꯣ ꯃꯗꯨ ꯈꯤꯇꯪ ꯆꯥꯟꯅꯗꯧ ꯃꯥꯟꯗꯦ꯫ ꯑꯗꯨꯅ ꯐ꯭ꯌꯨꯆꯔꯗ, ꯇꯨꯡꯒꯤꯗ ꯀꯔꯤꯗ, ꯁꯄꯣꯁ ꯑꯦꯛꯖꯥꯝꯄꯜ ꯑꯃ ꯉꯁꯥꯏ ILPꯒꯤ ꯍꯥꯏꯕꯤꯔꯦꯕꯀꯣ꯫ ꯑꯩꯈꯣꯏꯅ ILP ꯊꯝꯃꯤꯁꯦ ꯀꯔꯤꯒꯤꯅꯣ ꯍꯥꯏꯅ ꯉꯁꯥꯏ ꯊꯝꯀꯥꯟꯗ ꯃꯅꯤꯄꯨꯔꯗ ꯃꯤ ꯃꯁꯤꯡꯁꯦ, ꯃꯤ ꯆꯪꯉꯛꯄꯁꯦ ꯑꯩꯈꯣꯏ ꯄꯥꯝꯃꯦꯕ꯫ ꯃꯤ ꯆꯪꯉꯛꯄꯁꯦ ꯃꯈꯜ ꯑꯅꯤꯅꯤ ꯆꯪꯉꯛꯇꯣꯏꯁꯦ꯫ ꯑꯃꯅ ꯑꯩꯈꯣꯏ ꯁꯤ ꯂꯥꯛꯑꯒ ꯏꯟꯚꯦꯁ ꯇꯧꯕ ꯑꯃ꯫ ꯏꯟꯚꯦꯁ ꯇꯧꯕ ꯍꯥꯏꯁꯦ ꯑꯩꯈꯣꯏ ꯁꯤꯗ ꯂꯩꯕꯗ ꯇꯨꯔꯤꯁ ꯑꯃ ꯂꯥꯛꯄꯗ ꯃꯤ 10 ꯂꯦꯕꯔ ꯊꯕꯛ ꯄꯤꯗꯣꯏꯅꯤ, ꯏꯟꯀꯝ ꯄꯤꯗꯣꯏꯅꯤ, ꯒꯥꯔꯤꯗꯒꯤ ꯀꯨꯝꯊꯔꯛꯄꯗꯒꯤ, ꯇꯨꯔꯤꯁ ꯒꯥꯏꯗꯇꯒꯤ, ꯍꯣꯇꯦꯜꯗꯒꯤ ꯃꯤ 10ꯗꯒꯤꯅ 14 ꯃꯤ ꯑꯃ ꯂꯥꯛꯄꯗ ꯄꯤꯗꯣꯔꯤꯅꯦꯕ꯫ ꯑꯗꯨꯗꯤ ꯑꯩꯈꯣꯏ ꯄꯥꯝꯃꯦꯕ꯫ ꯑꯗꯨ ꯅꯠꯇꯕꯗ ꯂꯥꯛꯑꯒ ꯂꯝꯁꯦ ꯑꯦꯛꯁꯄ꯭ꯂꯣꯏꯠ ꯇꯧꯕ, ꯄꯣꯂꯤꯇꯤꯀꯦꯜ ꯏꯀꯣꯅꯣꯃꯤꯗ ꯗꯤꯁꯇꯔꯕ ꯇꯧꯕ, ꯗ꯭ꯔꯒ ꯊꯥꯕꯗꯤ ꯑꯩꯈꯣꯏ ꯄꯥꯝꯗꯦꯕ꯫ ꯑꯩꯈꯣꯏꯅ ꯏꯟꯅꯔ ꯂꯥꯏꯟ ꯄꯔꯃꯤꯠ, ꯑꯗꯒꯤ ꯄ꯭ꯔꯣꯇꯦꯛꯇꯦꯠ ꯑꯦꯔꯤꯌꯥ ꯄꯔꯃꯤꯠ ꯕ꯭ꯔꯤꯇꯤꯁ ꯃꯇꯝꯗ ꯊꯝꯃꯝꯃꯤꯁꯤꯡꯁꯤꯗ, ꯃꯈꯣꯏꯁꯤꯗ ꯕ꯭ꯔꯤꯇꯤꯁꯅ ꯊꯝꯂꯝꯕꯗꯗꯤ ꯃꯤꯁꯤꯡꯁꯦ ꯄꯨꯔꯥ ꯁꯦꯒ꯭ꯔꯤꯒꯦꯠ ꯇꯧꯔꯒ, ꯑꯩꯈꯣꯏꯒꯤ ꯂꯝ ꯂꯝꯁꯤꯒ ꯑꯥꯏꯗꯦꯟꯇꯤꯐꯥꯏ ꯇꯧꯔꯒ ꯑꯦꯗꯃꯤꯅꯤꯁꯇ꯭ꯔꯦꯁꯟ ꯅꯨꯡꯉꯥꯏꯅꯕ ꯑꯃ ꯊꯝꯃꯝꯃꯦꯕ꯫ ꯃꯗꯨꯒꯤꯗꯣ ꯈꯤꯇꯪ ꯆꯠꯊꯔꯛꯑꯀꯥꯟꯗ ꯑꯩꯈꯣꯏꯅ ꯍꯧꯖꯤꯛ ꯌꯦꯡꯕꯁꯤꯅ ꯃꯗꯨꯒꯤ ꯀꯣꯟꯁꯦꯞꯇꯨꯗꯤ ꯈꯤꯇꯪ ꯅꯨꯡꯉꯥꯏꯇ꯭ꯔꯦ꯫ ꯀꯩꯅꯣ ꯍꯥꯏꯀꯥꯟꯗ ꯗꯦꯜꯂꯤꯗ ꯆꯤꯇꯔꯟꯖꯟ ꯄꯥꯔꯛꯇ ꯕꯦꯡꯒꯣꯂꯤ ꯌꯥꯝ ꯂꯩꯁꯦ, ꯕꯦꯡꯒꯣꯂꯤ ꯀꯜꯆꯔ ꯆꯠꯀꯅꯤ꯫ ꯁ꯭ꯋꯥꯏꯗ ꯑꯩꯈꯣꯏꯒꯤ ꯁ꯭ꯋꯥꯏꯗ ꯖꯥꯃꯤꯌꯥ ꯃꯤꯂꯤꯌꯥ ꯁ꯭ꯋꯥꯏꯁꯤꯗ ꯃꯨꯁꯂꯤꯝ ꯌꯥꯝ ꯂꯩ, ꯁ꯭ꯋꯥꯏꯗꯅ ꯃꯨꯁꯂꯤꯝꯒꯤ ꯀꯩꯅꯣ ꯂꯩꯅꯤ, ꯑꯗꯨ ꯌꯥꯔꯣꯏ꯫ ꯑꯗꯨꯅ ꯃꯅꯤꯄꯨꯔꯒꯤꯗꯤ ꯑꯅꯧꯕ ꯀꯣꯟꯁꯦꯞ ꯑꯃ ꯂꯥꯛꯏꯕꯁꯤꯡꯁꯦ ꯑꯐꯕ ꯀꯜꯆꯔ ꯑꯃ ꯄꯨꯔꯛꯄ꯫ ꯏꯟꯅꯔ ꯂꯥꯏꯟ ꯄꯔꯃꯤꯠꯀꯤ ꯏꯁꯨꯁꯤ ꯀꯔꯤꯒꯤ ꯄꯨꯈꯠꯂꯛꯏꯅꯣ ꯍꯥꯏ ꯀꯥꯟꯗ, ꯃꯅꯤꯄꯨꯔꯗ ꯂꯥꯏꯔꯕ ꯆꯪꯉꯛꯄ ꯃꯌꯥꯝꯁꯦ, ꯁꯄꯣꯁ ꯕꯥꯔꯕꯔ ꯍꯥꯏꯔꯣꯅꯦ, ꯕꯥꯔꯕꯔꯁꯦ ꯃꯣꯏꯁꯤꯗ ꯂꯝ ꯂꯩꯔꯒ ꯁꯦꯇꯜ ꯇꯧꯒꯦ ꯂꯥꯛꯄ ꯅꯠꯇꯦꯕ꯫ ꯑꯗꯨꯅ ꯃꯣꯏꯒꯤꯗꯤ ꯌꯥꯝ ꯏꯖꯤ ꯄ꯭ꯔꯣꯁꯦꯁ ꯑꯃ, ꯍꯥꯏꯗꯤ ꯑꯣꯟꯂꯥꯏꯟꯗ ꯈꯪꯗꯦ ꯍꯥꯟꯅ ꯇꯧꯔꯦꯗꯤ ꯍꯥꯏ, ꯈꯔ ꯏꯖꯤ ꯄ꯭ꯔꯣꯁꯦꯁ ꯑꯃ꯫ ꯀꯩꯒꯤꯅꯣ ꯍꯥꯏ ꯀꯥꯟꯗ ꯃꯣꯏꯅ ꯁꯨꯝ ꯑꯩꯅ ꯍꯪꯀꯥꯟꯗ ꯃꯣꯏꯅ ꯍꯥꯏꯌꯦꯕ, ꯑꯣꯐꯤꯁꯇ ꯆꯠꯂꯅꯤ, DC office ꯆꯠꯄꯗ ꯃꯣꯏ ꯀꯗꯥꯏꯗ ꯆꯪꯉ ꯀꯅꯥꯗ ꯍꯪꯗꯣꯏꯅꯣ ꯍꯥꯏꯗꯣ ꯇꯥꯟꯊꯣꯔꯛꯄꯅ ꯍꯦꯜꯂꯦ, ꯍꯌꯦꯡ ꯂꯥꯛꯑꯣ, ꯍꯌꯦꯡ ꯂꯥꯛꯑꯣ ꯍꯥꯏꯌꯦꯕ, ꯁꯨꯝ ꯍꯥꯏꯌꯦꯕ꯫ ꯑꯗꯨ ꯑꯣꯏꯇꯥꯔꯗꯤ ꯃꯗꯨ ꯁꯤꯁꯇꯦꯝꯗꯨ ꯐꯦꯜ ꯑꯣꯏꯔꯕꯅꯦꯕ꯫ ꯁꯤꯁꯇꯦꯝ ꯑꯃ ꯊꯝ ꯇꯥꯔꯗꯤ ꯃꯤ ꯇꯁꯦꯡꯅ ꯂꯝꯁꯤꯗ ꯊꯕꯛ ꯁꯨꯒꯦ, ꯇꯁꯦꯡꯅ ꯂꯩꯕꯗꯣ, ꯑꯗꯨ ꯑꯩꯈꯣꯏꯅ ꯇꯧꯁꯤꯗꯤ ꯐꯤꯜꯇꯔ ꯇꯧꯕꯒꯤ ꯄ꯭ꯔꯣꯁꯦꯁꯇꯨꯅꯦꯕ꯫ ꯁꯄꯣꯁ ꯏꯟꯅꯔ ꯂꯥꯏꯟ ꯄꯔꯃꯤꯠ ꯊꯝꯃꯤꯒꯤ ꯍꯔꯥꯎꯔꯤꯉꯩꯁꯤꯗ ꯄ꯭ꯔꯣꯇꯦꯛꯇꯦꯠ ꯑꯦꯔꯤꯌꯥ ꯄꯔꯃꯤꯠ ꯔꯤꯖꯤꯝ ꯊꯝꯖꯤꯜꯂꯛꯑꯦꯕ ꯍꯧꯖꯤꯛ꯫ ꯁꯝꯅ ꯍꯥꯏꯔꯕꯗ ꯃꯄꯥꯟꯗꯒꯤ ꯂꯥꯛꯄ, ꯁꯄꯣꯁ ꯍꯧꯖꯤꯛ ꯃꯅꯤꯄꯨꯔ ꯃꯆꯥꯁꯦ ꯃꯄꯥꯟꯗ ꯂꯩꯈꯤꯕꯁꯦ, ꯃꯥꯁꯦ ꯁꯄꯣꯁ ꯂꯨꯍꯣꯡꯈꯤ ꯇꯥꯔꯗꯤ, ꯅꯠꯇ꯭ꯔꯒꯅ ꯃꯈꯣꯏꯒꯤ ꯃꯆꯥꯗꯨ, ꯃꯆꯥ ꯂꯩ ꯇꯥꯔꯗꯤ ꯃꯆꯥꯗꯨ ꯑꯇꯣꯞꯄ ꯂꯝꯒꯤ ꯁꯤꯇꯤꯖꯟ ꯑꯣꯏꯗꯣꯏꯅꯤꯅ ꯃꯅꯤꯄꯨꯔ ꯂꯥꯛꯄ ꯃꯇꯝꯗ ꯃꯣꯏ ꯂꯥꯛꯄ ꯌꯥꯔꯣꯏꯗꯣꯏꯅꯦꯕ꯫ ꯑꯗꯨꯒ ꯃꯁꯤ ꯇꯧꯀꯥꯟꯗ ꯍꯥꯏꯔꯤꯕ ꯃꯁꯤꯒꯤ ꯂꯣ ꯃꯌꯥꯝꯁꯦ ꯑꯩꯈꯣꯏꯅ ꯉꯁꯥꯏꯒꯤ ꯀꯣꯡꯒ꯭ꯔꯦꯁꯀ BJPꯒ ꯅꯩꯅꯕꯁꯦ ꯑꯩꯈꯣꯏꯅ ꯊꯝꯃꯝꯕꯅꯤ, ꯅꯣꯏꯅ ꯊꯝꯃꯝꯕꯅꯤ ꯍꯥꯏꯕꯒꯤ ꯃꯍꯨꯠꯇꯅꯦ, ꯍꯧꯖꯤꯛꯀꯤ ꯄ꯭ꯔꯣꯇꯦꯛꯇꯦꯠ ꯑꯦꯔꯤꯌꯥ ꯄꯔꯃꯤꯠꯇ ꯍꯧꯖꯤꯛ ꯊꯝꯖꯤꯜꯂꯛꯄꯗꯒꯤ ꯃꯅꯤꯄꯨꯔ ꯃꯄꯥꯟꯒꯤ ꯃꯤ ꯄꯩꯁꯥ ꯊꯥꯗꯒꯕꯗꯤ ꯂꯥꯏꯔꯗꯅ ꯃꯅꯤꯄꯨꯔ ꯃꯆꯥꯐꯥꯎ ꯆꯪꯕ ꯌꯥꯗꯦ ꯍꯥꯏꯅ ꯅꯩꯅꯕꯅꯦꯅ ꯐꯩꯌꯦꯕ꯫ ꯀꯃꯥꯏꯅ ꯂꯣꯁꯦ ꯁꯤꯝꯄ꯭ꯂꯤꯐꯥꯏ ꯇꯧꯅꯤ? ꯑꯦꯌꯥꯔꯄꯣꯔꯠꯇ ꯍꯧꯖꯤꯛ ꯂꯥꯛꯄ ꯃꯅꯤꯄꯨꯔ ꯃꯆꯥꯗꯨꯅ ꯑꯃꯦꯔꯤꯀꯥꯗ ꯄꯣꯛꯑꯕꯅꯤꯅ ꯑꯃꯦꯔꯤꯀꯟ ꯑꯣꯏꯔꯦꯀꯣ꯫ ꯑꯗꯨꯅ ꯄꯨꯡ 4-5, 4-5 ꯐꯝꯃꯦꯕ ꯑꯦꯌꯥꯔꯄꯣꯔꯠ꯫ ꯀꯩꯒꯤꯅꯣ ꯍꯥꯏꯀꯥꯟꯗ ꯃꯁꯤꯗ ꯊꯣꯛꯏꯕ ꯑꯣꯔꯗꯔ, ꯃꯁꯤꯁꯦ ꯌꯥꯝ ꯊꯤꯅ ꯒ꯭ꯌꯥꯟ ꯃꯦꯟ ꯇꯥꯗꯦꯕ꯫ ꯍꯥꯏꯗꯤ ꯃꯁꯤꯗ ꯑꯦꯛꯁꯄꯔꯠ ꯑꯣꯏꯔꯤꯕ ꯀꯥꯡꯕꯨ ꯃꯌꯥꯝꯁꯦ ꯃꯣꯏꯐꯥꯎ ꯀꯟꯐ꯭ꯌꯨꯁ ꯆꯠꯂꯦꯕ꯫ ꯑꯗꯨ ꯑꯣꯏꯇꯥꯔꯗꯤ ꯃꯅꯤꯄꯨꯔꯗ ꯂꯥꯛꯄ ꯌꯥꯝ ꯊꯣꯛꯑꯦ, ꯃꯅꯤꯄꯨꯔꯗ ꯊꯣꯛꯈ꯭ꯔꯦ, ꯍꯥꯏꯗꯤ ꯃꯃꯥ ꯃꯄꯥ ꯂꯩꯇꯗꯅ ꯃꯣꯏ ꯃꯆꯤꯟ ꯃꯅꯥꯎ ꯂꯩꯇꯕꯒꯤ ꯆꯦꯜꯂꯛꯄ꯫ ꯑꯗꯨ ꯃꯥꯏ ꯐꯣꯔꯃꯦꯂꯤꯇꯤ, ꯃꯅꯤꯄꯨꯔ ꯃꯆꯥꯅꯤꯀꯣ, ꯐꯣꯔꯃꯦꯂꯤꯇꯤꯁ ꯂꯣꯏꯗꯦꯅ ꯑꯦꯌꯥꯔꯄꯣꯔꯠꯇ ꯄꯨꯡ 4 ꯐꯝꯗꯅ ꯁꯣꯝꯗ ꯏꯃꯨꯡ ꯃꯅꯨꯡ ꯂꯩꯇꯕꯗꯨ ꯅꯪꯗꯕ ꯌꯥꯎꯋꯦꯕ꯫ ꯑꯗꯨ ꯑꯣꯏꯇꯥꯔꯗꯤ ꯏꯟꯇꯥꯌꯔ ꯁꯤꯁꯇꯦꯝꯁꯤꯗ ꯑꯩꯈꯣꯏꯅ ꯇꯧ ꯇꯥꯔꯗꯤ ꯁ꯭ꯃꯨꯠ ꯑꯣꯏꯍꯟꯕꯗꯨꯅꯦꯕ꯫ ꯍꯥꯏꯗꯤ ꯍꯧꯖꯤꯛꯇꯤ ꯑꯣꯟꯂꯥꯏꯟ ꯄ꯭ꯔꯣꯁꯦꯁꯇ ꯇꯧꯕ, ꯑꯃ ꯇꯧꯕꯗ, ꯏ-ꯀꯣꯃꯔꯁ ꯄꯣꯠ ꯂꯩꯕꯗ ꯇꯧꯕ ꯍꯥꯏꯗꯤ ꯁ꯭ꯃꯨꯠ ꯑꯣꯏꯕ ꯄ꯭ꯔꯣꯁꯦꯁꯇꯨꯅꯦꯕ꯫ ꯑꯩꯈꯣꯏꯅ ꯍꯧꯖꯤꯛ ꯄꯥꯝꯃꯤꯁꯦ ꯑꯦꯕ꯭ꯔꯤ ꯄ꯭ꯔꯣꯁꯦꯁꯁꯦ ꯁ꯭ꯃꯨꯠ ꯑꯣꯏꯍꯟꯕ꯫ ꯁ꯭ꯃꯨꯠ ꯑꯣꯏꯍꯟꯕꯁꯤꯗ ꯅꯝꯕꯔ ꯈ꯭ꯋꯥꯏ ꯂꯨꯕꯁꯦ, ꯀꯔꯤꯒꯨꯝꯕ ꯂꯣꯁꯤꯗ ꯀꯣꯃꯥ ꯌꯥꯝ ꯌꯥꯎꯕ, ꯏꯐ ꯌꯥꯝ ꯌꯥꯎꯕ, ꯑꯩꯈꯣꯏꯒꯤ ꯎꯀꯤꯜꯒꯨꯝꯕꯗꯗꯤ ꯅꯨꯡꯉꯥꯏꯔꯝꯒꯅꯤꯀꯣ, ꯑꯩꯈꯣꯏꯗꯗꯤ ꯌꯥꯝ ꯋꯥꯏꯑꯦꯕ ꯂꯣꯁꯦ꯫ ꯑꯗꯣ ꯍꯧꯖꯤꯛ ꯃꯅꯤꯄꯨꯔꯗ ꯂꯥꯛꯏꯕ ꯂꯣ ꯃꯌꯥꯝꯁꯦ ꯀꯣꯃꯥꯒꯨꯝꯕ, ꯏꯐꯀꯨꯝꯕ ꯀꯩꯅꯣ ꯌꯥꯝ ꯌꯥꯎꯋꯦꯕ꯫ Protected area permit, inner line ꯄꯔꯃꯤꯠꯁꯦ ꯃꯁꯤꯁꯨ ꯍꯧꯖꯤꯛ ꯑꯍꯨꯝꯂꯛ ꯑꯦꯃꯦꯟ ꯇꯧꯈ꯭ꯔꯦꯕ꯫ ꯑꯗꯨꯅ ꯃꯁꯤ ꯇꯧꯀꯥꯟꯁꯤꯗ ꯀꯟꯐ꯭ꯌꯨꯖꯟ ꯍꯦꯟꯅ ꯌꯥꯝꯃꯦꯕ꯫ ꯑꯗꯨꯅ ꯑꯩꯈꯣꯏꯅ ꯍꯧꯖꯤꯛ ꯍꯥꯏꯔꯤꯁꯦ, ꯍꯧꯖꯤꯛꯀꯤ ꯑꯣꯄꯣꯖꯤꯠ, ꯁꯄꯣꯁ ꯄꯟꯆꯥꯌꯠꯀꯤ ꯅꯍꯥꯟ ꯍꯥꯏꯅꯩꯗꯅꯀꯣ, ꯄꯟꯆꯥꯌꯠꯀꯤꯗꯨꯗ ꯁꯣꯝꯗꯒꯤ ꯁꯣꯝꯗ ꯂꯧꯊꯣꯛꯄꯅꯤ ꯍꯥꯏꯕꯁꯦ, ꯁꯄꯣꯁ ꯅꯥꯒꯥꯂꯦꯟꯗ ꯂꯩꯔꯝꯕ ꯄꯣꯠ, ꯃꯅꯤꯄꯨꯔꯒꯤ ꯄꯣꯠꯇꯣ ꯅꯥꯒꯥꯂꯦꯟꯗ ꯆꯠꯈ꯭ꯔꯦ ꯍꯥꯏꯗꯤ ꯑꯩꯈꯣꯏ ꯈꯟꯅꯕ ꯌꯥꯏꯑꯕ꯫ ꯀꯥꯡꯄꯣꯛꯄꯤꯗꯒꯤꯅ ꯏꯝꯐꯥꯜ ꯋꯦꯁ, ꯏꯝꯐꯥꯜ ꯇꯨ ꯀꯥꯡꯄꯣꯛꯄꯤꯁꯤ ꯏꯁꯨ ꯅꯠꯇꯦ꯫ ꯀꯩꯅꯣ ꯍꯥꯏꯀꯥꯟꯗ ꯀꯥꯡꯄꯣꯛꯄꯤꯁꯨ ꯃꯅꯤꯄꯨꯔꯒꯤ ꯄꯥꯔꯠ ꯑꯃꯅꯤ, ꯀꯩꯅꯣꯁꯨ ꯄꯥꯔꯠ ꯑꯃꯅꯦꯕ꯫ ꯑꯦꯁꯦꯝꯕ꯭ꯂꯤꯗꯁꯨ ꯍꯧꯖꯤꯛ ꯄꯥꯔꯠꯇꯨ ꯅꯩꯅꯈꯤꯕꯅꯦꯕ꯫ ꯑꯩꯈꯣꯏꯅ ꯍꯧꯖꯤꯛ ꯍꯥꯏꯔꯤꯅ ꯃꯗꯨ ꯅꯩꯅꯕꯒꯤ ꯃꯍꯨꯠꯇꯅꯦ, ꯄꯥꯔꯂꯥꯃꯦꯟꯇꯔꯤ ꯐꯣꯔꯝ ꯑꯣꯐ ꯗꯦꯃꯣꯀ꯭ꯔꯦꯁꯤꯗ ꯊ꯭ꯔꯤ ꯇꯥꯌꯔ ꯁꯤꯁꯇꯦꯝ ꯃꯈꯥꯗ ꯈ꯭ꯋꯥꯏ ꯐꯪꯅꯕ ꯍꯥꯏꯅ ꯑꯩꯈꯣꯏꯒꯤ ꯀꯣꯟꯁꯇꯤꯇ꯭ꯌꯨꯁꯟ ꯑꯦꯃꯦꯟ ꯇꯧꯔꯒ ꯔꯥꯖꯤꯕ ꯒꯥꯟꯙꯤ ꯃꯇꯝꯗ ꯑꯩꯈꯣꯏꯒꯤ ꯈꯨꯡꯒꯪꯁꯤꯡꯗ ꯂꯝꯕꯤ ꯀꯔꯥꯏ ꯐꯠꯇꯒꯦ ꯍꯥꯏꯗꯨ ꯃꯗꯨ ꯐꯪꯅꯕ ꯍꯣꯠꯅꯕꯗ ꯊꯪꯅꯕ ꯄꯟꯆꯥꯌꯇꯤ ꯔꯥꯖ, ꯑꯗꯒꯤ ꯁꯄꯣꯁ ꯁ꯭ꯋꯥꯏꯗꯅ ꯃ꯭ꯌꯨꯅꯤꯁꯤꯄꯥꯂꯤꯇꯤ, ꯆꯤꯡꯗꯅ ꯑꯣꯇꯣꯅꯣꯃꯁ ꯗꯤꯁꯇ꯭ꯔꯤꯛ ꯀꯥꯎꯟꯁꯤꯜ, ꯃꯗꯨꯗ ꯏꯂꯦꯛꯁꯟ ꯇꯧꯗꯕꯅ ꯀꯔꯤꯒꯤ ꯇꯧꯗ꯭ꯔꯤꯅꯣ ꯍꯥꯏꯅ ꯃꯗꯨꯗ ꯅꯩꯅꯕꯅ ꯐꯠꯇ꯭ꯔꯥ? ꯃꯁꯤ ꯏꯂꯦꯛꯁꯟ ꯇꯧꯗꯕꯁꯤꯅ ꯃꯅꯤꯄꯨꯔꯒꯤ ꯔꯨꯔꯦꯜ ꯑꯦꯔꯤꯌꯥꯗ ꯗꯦꯕꯂꯞꯃꯦꯟ, ꯆꯤꯡꯗ ADC ꯇꯧꯗꯕꯗꯒꯤ, ꯍꯧꯖꯤꯛꯇꯤ ꯃ꯭ꯌꯨꯅꯤꯁꯤꯄꯥꯜ ꯀꯥꯎꯟꯁꯤꯜ ꯂꯩꯇꯕꯗꯒꯤ ꯃꯅꯤꯄꯨꯔꯒꯤ ꯗꯦꯕꯂꯞꯃꯦꯟ ꯐꯟꯁꯦ ꯂꯥꯛꯀꯗꯕꯁꯦ ꯍꯧꯖꯤꯛ ꯂꯥꯛꯇꯦ꯫ ꯀꯔꯤꯒꯤꯅꯣ? ꯏꯂꯦꯛꯁꯟ ꯇꯧꯗꯕꯗꯒꯤ꯫ ꯃꯗꯨꯗ ꯅꯩꯅꯕꯅ ꯐꯠꯇ꯭ꯔꯥ? ꯑꯗꯨꯅ ꯑꯩꯈꯣꯏꯅ ꯅꯩꯅꯕꯁꯦ ꯋꯦ ꯐꯣꯔꯋꯥꯔꯗ, ꯃꯃꯥꯡꯗ ꯃꯅꯤꯄꯨꯔꯗ ꯀꯔꯤ ꯐꯒꯗꯒꯦ ꯍꯥꯏꯕꯗꯣ ꯏꯃꯥ ꯏꯄꯥꯗ ꯆꯩꯕ ꯇꯣꯛꯑꯒ, ꯏꯃꯥ ꯏꯄꯥ ꯆꯩꯔꯒ ꯁꯨꯝ ꯀꯔꯤ ꯇꯧꯕꯒꯤ ꯃꯍꯨꯠꯇ ꯏꯆꯥ ꯏꯁꯨꯒꯤ ꯈꯜꯂꯒ ꯇꯨꯡꯒꯤꯗꯃꯛꯇ ꯈꯣꯡ ꯊꯥꯡꯗꯣꯛ ꯊꯥꯡꯁꯦꯅ ꯊꯝꯖꯒꯦ꯫ ꯃꯃꯥꯡꯗ ꯁꯣꯏꯔꯝꯃꯤ ꯅꯠꯇ꯭ꯔꯒꯅ ꯃꯃꯥꯡꯗ ꯇꯧꯕ ꯋꯥꯠꯂꯝꯃꯤ ꯍꯥꯏꯕꯒꯤ ꯄꯣꯠꯇ ꯅꯩꯅꯕꯒꯤ ꯃꯍꯨꯠꯇ ꯑꯩꯈꯣꯏꯒꯤ ꯄ꯭ꯔꯖꯦꯟꯠ ꯑꯃꯗꯤ ꯐ꯭ꯌꯨꯆꯔꯗ ꯍꯦꯟꯅ ꯐꯣꯀꯁ ꯄꯤꯕꯅ ꯍꯦꯟꯅ ꯐꯩ ꯍꯥꯏꯕ ꯋꯥꯐꯝꯗꯨꯅꯤ ꯊꯝꯕꯤꯔꯤꯁꯦ꯫ ꯑꯩ ꯑꯅꯤꯁꯨꯕ ꯀꯟꯀ꯭ꯂꯨꯖꯟ ꯄꯣꯏꯟꯠ ꯑꯩ ꯑꯣꯖꯥ ꯁꯇ꯭ꯌꯖꯤꯠꯇ ꯂꯥꯛꯆꯔꯒꯦ꯫ ꯑꯣꯖꯥ ꯃꯥꯏꯕꯣꯅꯁꯨ ꯊꯝꯕꯤꯈ꯭ꯔꯦ ꯑꯩꯈꯣꯏ ꯄꯣꯄꯨꯂꯔ ꯒꯣꯔꯃꯦꯟꯠꯀꯤ ꯃꯇꯥꯡꯁꯦ꯫ ꯑꯩꯈꯣꯏꯒꯤ ꯌꯥꯝꯅ ꯐ꯭ꯔꯦꯁꯂꯤ ꯑꯣꯏꯕ ꯄꯥꯎ ꯑꯃꯈꯛꯇꯪꯒꯤꯁꯨ ꯑꯃꯨꯛ ꯂꯧꯈꯠꯂꯛꯄꯗ ꯑꯩꯈꯣꯏꯒꯤ ꯄꯣꯄꯨꯂꯔ ꯒꯣꯔꯃꯦꯟꯠꯁꯦ ꯑꯩꯈꯣꯏꯒꯤ ꯂꯥꯏꯛꯂꯤ ꯇꯨ ꯕꯤ ꯑꯩꯈꯣꯏ ꯕꯥꯏ ꯖꯨꯂꯥꯏ 21 ꯐꯥꯎꯒꯤ ꯃꯅꯨꯡꯗ ꯑꯩꯈꯣꯏ ꯁꯦꯝꯕ ꯌꯥꯕꯒꯤ ꯀꯟꯗꯤꯁꯟ ꯑꯃꯈꯛ ꯂꯩ ꯍꯥꯏꯕꯒꯤ ꯄꯣꯠ ꯑꯃꯈꯛ ꯅ꯭ꯌꯨꯁꯄꯦꯄꯔ ꯈꯔꯗ ꯐꯣꯡꯕ ꯊꯦꯡꯅꯖꯕ꯫ ꯃꯁꯤ ꯀꯗꯥꯏ ꯐꯥꯎꯕ ꯆꯨꯝꯒꯗꯧꯔꯤꯕꯅꯣ ꯍꯥꯏꯕꯒꯤ ꯄꯣꯠꯇꯨꯅ ꯅꯥꯀꯜ ꯑꯃꯔꯣꯝꯗ ꯊꯝꯈ꯭ꯔꯀꯥꯟꯗ ꯑꯩꯈꯣꯏꯒꯤ ꯄꯣꯄꯨꯂꯔ ꯒꯣꯔꯃꯦꯟꯠ ꯑꯃ ꯁꯦꯝꯕ ꯁꯦꯝꯗꯕ ꯍꯥꯏꯕꯁꯦ ꯑꯩꯈꯣꯏꯒꯤ ꯁꯦꯟꯇꯔꯒꯤ ꯂꯤꯗꯔꯁꯤꯞꯀꯤ ꯃꯈꯥꯗꯗꯤ ꯑꯣꯏꯒꯗꯧꯔꯤꯕꯅꯤ꯫ ꯕꯠ ꯑꯩꯈꯣꯏꯒꯤ ꯂꯩꯔꯤꯕ ꯁ꯭ꯇꯦꯠꯁꯤꯒꯤ ꯔꯤꯄ꯭ꯔꯖꯦꯟꯇꯦꯇꯤꯞꯁꯤꯡ, ꯂꯤꯗꯔꯁꯤꯡꯁꯤꯅ ꯃꯈꯣꯏꯁꯦ ꯌꯨꯅꯤꯇꯤ ꯑꯣꯏꯔꯦꯗꯤ ꯍꯥꯏ꯫ ꯑꯩꯈꯣꯏꯒꯤ ꯃꯦꯗꯤꯌꯥꯗ ꯌꯨꯅꯤꯇꯤ ꯑꯣꯏꯔꯦ ꯍꯥꯏꯕꯒꯤ ꯄꯣꯠꯇꯤ ꯑꯗꯨꯃꯛ ꯇꯧꯏ꯫ ꯇꯁꯦꯡꯅ ꯌꯨꯅꯤꯇꯤ ꯑꯣꯏꯔꯕ꯭ꯔꯥ ꯍꯥꯏꯕꯒꯤ ꯄꯣꯠꯇꯨꯗꯤ ꯑꯩꯈꯣꯏ ꯌꯨꯅꯤꯇꯤ ꯑꯣꯏꯔꯦ, ꯁꯤꯒꯤꯁꯤꯅ ꯑꯩꯈꯣꯏꯒꯤ ꯂꯤꯗꯔ ꯑꯣꯏꯍꯜꯂꯒꯅꯤ ꯍꯥꯏꯕꯒꯤ ꯄꯣꯠ ꯑꯏꯕ ꯑꯣꯏꯅ ꯊꯣꯛꯂꯛꯄꯗꯤ ꯍꯧꯖꯤꯛ ꯐꯥꯎꯕ ꯂꯩꯇꯕ ꯍꯥꯏꯕ ꯇꯥꯔꯦ꯫ ꯃꯔꯝ ꯑꯗꯨꯅ ꯄ꯭ꯔꯖꯥꯁꯤꯡꯅ ꯆꯃꯝꯅꯔꯤꯕꯁꯦ ꯑꯩꯈꯣꯏ ꯄꯣꯄꯨꯂꯔ ꯒꯣꯔꯃꯦꯟꯠ ꯑꯃ ꯑꯊꯨꯕ ꯃꯇꯝꯗ ꯁꯦꯝꯃꯛꯀꯅꯤ ꯍꯥꯏꯕꯒꯤ ꯊꯥꯖꯕꯁꯦ ꯄ꯭ꯔꯖꯥꯁꯤꯡꯗ ꯋꯥꯠꯅ ꯂꯩꯕ ꯍꯥꯏꯕ ꯇꯥꯔꯦ꯫ ꯑꯗꯨꯒ ꯂꯥꯛꯏꯕꯁꯦ ꯑꯩꯈꯣꯏ ꯀꯨꯀꯤ ꯏꯟꯄꯤ ꯃꯅꯤꯄꯨꯔꯅꯁꯨ ꯑꯩꯈꯣꯏ ꯀꯨꯏꯗ꯭ꯔꯤꯕꯗ ꯐꯣꯡꯗꯣꯛꯈꯤꯕꯗ ꯑꯩꯈꯣꯏꯒꯤ ꯀꯨꯀꯤ MLA 10ꯁꯦ ꯑꯩꯈꯣꯏ ꯄꯣꯄꯨꯂꯔ ꯒꯣꯔꯃꯦꯟꯠ ꯑꯃ ꯁꯦꯝꯃꯛꯄ ꯇꯥꯔꯒꯗꯤ ꯃꯗꯨꯗ ꯌꯥꯎꯕ ꯌꯥꯔꯣꯏ ꯍꯥꯏꯕꯒꯤ ꯄꯣꯠ ꯑꯃꯈꯛꯁꯨ ꯊ꯭ꯔꯦꯇꯟ ꯑꯃꯈꯛꯁꯨ ꯇꯧꯈꯤꯕꯁꯨ ꯂꯩꯔꯕꯅꯤ ꯃꯈꯣꯏꯒꯤ ꯃꯤꯇꯤꯡ ꯑꯃꯈꯛ ꯇꯧꯈ꯭ꯔꯕ ꯃꯇꯨꯡꯗ꯫ ꯑꯗꯨ ꯑꯣꯏꯇꯥꯔꯒꯗꯤ ꯂꯥꯛꯏꯕ ꯄꯣꯠꯁꯦ ꯑꯩꯈꯣꯏ ꯇꯣꯄꯤꯛꯇꯨꯗ ꯂꯥꯛꯆꯔ ꯃꯇꯝꯗ ꯑꯩꯈꯣꯏꯒꯤ ꯄꯣꯄꯨꯂꯔ ꯒꯣꯔꯃꯦꯟꯠ ꯑꯃ ꯁꯦꯝꯕ ꯁꯦꯝꯗꯕ, ꯑꯗꯨꯒ ꯃꯅꯤꯄꯨꯔꯒꯤ ꯀ꯭ꯔꯥꯏꯁꯤꯁꯀꯤ ꯍꯧꯖꯤꯛ ꯂꯩꯔꯤꯕꯁꯤꯗ ꯑꯩꯈꯣꯏꯒꯤ ꯄꯨꯟꯅ ꯔꯤꯖꯣꯂꯨꯁꯟ ꯑꯃ ꯂꯧꯅꯕ ꯅꯠꯇ꯭ꯔꯒꯅ ꯔꯤꯖꯣꯜꯚ ꯇꯧꯅꯕꯒꯤ ꯍꯣꯠꯅꯕꯒꯤ ꯃꯍꯨꯠꯇ ꯑꯩꯈꯣꯏꯒꯤ ꯉꯥꯏꯍꯥꯛ ꯂꯩꯇꯅ ꯑꯩꯈꯣꯏꯒꯤ ꯋꯥꯐꯝꯁꯤꯡꯗ ꯍꯥꯏꯕ ꯇꯥꯔꯦ, ꯑꯩꯈꯣꯏꯒꯤ ꯍꯨꯟꯅꯔꯒ ꯑꯋꯥꯏ ꯑꯈꯨꯝ ꯇꯧꯅꯔꯒ ꯂꯩꯕꯒꯤ ꯄꯣꯠꯁꯦ ꯃꯁꯤꯃ ꯑꯩꯈꯣꯏꯒꯤ ꯃꯇꯨꯡ ꯇꯥꯔꯛꯄꯗꯁꯨ ꯍꯥꯏꯕ ꯇꯥꯔꯦ, ꯄ꯭ꯔꯖꯥꯁꯤꯡꯅꯁꯨ ꯄꯥꯝꯗꯕ ꯄꯣꯠ ꯑꯃꯈꯛꯇꯤ ꯑꯣꯏꯔꯕꯅꯤ꯫ ꯁꯤꯒꯤ ꯄꯣꯠꯁꯦ ꯑꯣꯖꯥ ꯂꯣꯏꯁꯤꯜꯂꯛꯄ ꯑꯣꯏꯅ ꯀꯃꯥꯏꯅ ꯊꯝꯕꯤꯅꯤꯡꯉꯤ ꯑꯣꯖꯥꯒꯤ ꯑꯣꯄꯤꯅꯤꯌꯟꯗ? ꯑꯩꯈꯣꯏꯒꯤ ꯃꯣꯟꯁꯨꯟ ꯁꯦꯁꯟ ꯑꯣꯐ ꯄꯥꯔꯂꯥꯃꯦꯟꯠꯁꯦ ꯍꯧꯗꯣꯔꯦ꯫ ꯑꯗꯣ ꯑꯣꯒꯁ ꯐꯥꯎ ꯆꯠꯇꯣꯏꯅꯤ꯫ ꯑꯗꯣ ꯉꯁꯥꯏ ꯁꯣꯝꯅ ꯍꯪꯕꯤꯈꯤꯕ ꯑꯗꯨꯃꯥꯏꯅ ꯊꯥ 6 6ꯅꯤ꯫ ꯑꯩꯈꯣꯏꯒꯤ ꯕꯣꯠ ꯄꯥꯔꯂꯥꯃꯦꯟꯠ ꯑꯣꯐ ꯍꯥꯎꯁꯦꯁꯅ ꯁꯤꯝꯄꯜ ꯃꯦꯖꯣꯔꯤꯇꯤꯗ ꯂꯣꯛ ꯁꯚꯥ, ꯔꯥꯖ꯭ꯌ ꯁꯚꯥꯅ ꯄꯥꯁ ꯇꯧꯔꯒ ꯊꯥ 6 ꯁꯥꯡꯗꯣꯛꯇꯣꯏꯅꯤ꯫ ꯀꯔꯤꯒꯨꯝꯕ ꯁꯥꯡꯗꯣꯛꯇ꯭ꯔꯗꯤ ꯂꯣꯏꯔꯦ, ꯂꯦꯞꯁ ꯇꯧꯔꯦ꯫ ꯑꯗꯨꯒ ꯁꯨꯝ ꯁꯥꯡꯗꯣꯛꯑ ꯁꯥꯡꯗꯣꯛꯑꯒ ꯆꯍꯤ 3 ꯐꯥꯎꯗꯤ ꯑꯗꯨꯝ ꯊꯝꯅꯩ꯫ ꯑꯗꯨꯕꯨ ꯀꯌꯥꯝ ꯀꯨꯏꯅ ꯇꯧꯕ ꯍꯥꯏꯕꯗꯨꯗꯤ ꯑꯜꯇꯤꯃꯦꯠ ꯗꯤꯁꯤꯖꯟ ꯍꯥꯏꯗꯨꯗꯤ ꯁꯦꯟꯇꯔ ꯂꯤꯗꯔ ꯃꯌꯥꯝꯗꯨꯅ ꯂꯧꯒꯗꯕꯅꯤ ꯍꯥꯏꯕꯗꯨꯃ ꯍꯥꯏꯐꯦꯠ ꯊꯝꯖꯒꯦ꯫ ꯃꯁꯤ ꯑꯗꯨꯝ ꯄꯣꯁꯤꯕꯤꯂꯤꯇꯤꯁꯤ ꯑꯗꯨꯝ ꯂꯣꯏꯅꯃꯛ ꯑꯗꯨꯝ ꯂꯩ ꯍꯥꯏꯇꯥꯔꯦꯀꯣ꯫ ꯀꯩꯅꯣꯗ ꯉꯁꯥꯏꯒꯤ ꯃꯣꯟꯁꯨꯟ ꯁꯦꯁꯟꯁꯤꯗ ꯄꯍꯜꯒꯥꯝ ꯍꯣ, ꯑꯗꯒꯤ ꯑꯣꯄꯔꯦꯁꯟ ꯁꯤꯟꯗꯨꯔ ꯀꯩꯀꯩ ꯍꯪꯉꯛꯄ ꯃꯌꯥꯝꯁꯦ ꯇꯟꯗꯅ, ꯑꯗꯒꯤ ꯃꯁꯤ ꯃꯌꯥꯝꯁꯦ ꯇꯟꯗꯅ ꯄ꯭ꯔꯞ ꯄ꯭ꯔꯞ ꯊꯝꯖꯤꯜꯂꯁꯤ꯫ ꯑꯗꯒꯤ BJPꯒꯤꯁꯨ ꯃꯊꯪ 2027ꯗ ꯏꯂꯦꯛꯁꯟꯗ ꯅꯛꯁꯜꯂꯛꯑꯕꯅꯤꯅ, ꯆꯍꯤ ꯑꯃꯁꯤꯗ ꯍꯤꯂꯤꯡ ꯄ꯭ꯔꯣꯁꯦꯁ ꯍꯥꯏꯅ ꯄ꯭ꯔꯖꯥꯗꯒꯤ ꯑꯃꯨꯛ ꯀꯩꯅꯣ ꯍꯥꯏꯀꯥꯟꯗ ꯂꯣꯛ ꯁꯚꯥꯗ ꯌꯥꯝꯅ ꯂꯦꯟꯁ꯭ꯂꯥꯏꯠ ꯚꯤꯛꯇ꯭ꯔꯤ ꯀꯣꯡꯒ꯭ꯔꯦꯁꯅ ꯉꯥꯏꯍꯥꯛ ꯊꯣꯏꯈꯤꯕꯅꯤꯅ, ꯃꯗꯨꯒꯤ ꯔꯤꯀꯣꯚꯔꯤ ꯀꯩꯅꯣꯝꯃ ꯉꯝꯒꯗ꯭ꯔꯥ ꯍꯥꯏꯕ ꯃꯥꯒꯤ ꯑꯗꯨꯒꯤ ꯃꯥꯏꯟꯁꯦꯠ ꯑꯃ ꯂꯩꯔꯝꯕꯁꯨ ꯌꯥꯏ꯫ ꯑꯅꯗꯔ ꯃꯥꯏꯟꯁꯦꯠ ꯑꯃꯅ ꯉꯁꯥꯏꯒꯤ ꯑꯩꯈꯣꯏꯒꯤ ꯒ꯭ꯔꯥꯎꯟ ꯔꯤꯌꯦꯂꯤꯇꯤꯁꯇꯣ, ꯒ꯭ꯔꯥꯎꯟ ꯔꯤꯌꯦꯂꯤꯇꯤꯁꯇ ꯉꯁꯥꯏꯒꯤ ꯑꯩꯈꯣꯏꯒꯤ ꯉꯁꯥꯏ ꯁꯣꯝꯅ ꯊꯝꯕꯤꯈꯤꯕ ꯑꯗꯨꯃꯥꯏꯅ ꯑꯩꯈꯣꯏꯒꯤ ꯏꯂꯦꯛꯇꯦꯠ ꯄꯤꯄꯜꯁꯦ, ꯄ꯭ꯔꯖꯥꯒꯤ ꯚꯣꯏꯁꯁꯦ ꯃꯁꯤꯗꯤ ꯆꯩꯕ ꯌꯥꯗꯦꯕ꯫ ꯄ꯭ꯔꯖꯥꯅ ꯑꯁꯨꯛ ꯀꯟꯅ ꯏꯂꯦꯛꯁꯟ ꯇꯧꯗꯨꯅ ꯄ꯭ꯔꯖꯥꯅ ꯈꯜꯂꯤꯕ ꯃꯤꯁꯦ ꯑꯩꯅ ꯃꯉꯣꯟꯗ ꯗꯤꯛꯇꯦꯠ ꯇꯧꯕ ꯌꯥꯗꯦ, ꯃꯥꯒꯤ ꯔꯥꯏꯠꯁ ꯑꯦꯟ ꯄ꯭ꯔꯤꯚꯤꯂꯦꯖꯦꯁ ꯂꯩ, ꯃꯉꯣꯟꯗ ꯆꯩꯕꯗ ꯌꯥꯗꯦ, ꯕ꯭ꯔꯤꯆ ꯑꯣꯐ ꯄ꯭ꯔꯤꯚꯤꯂꯦꯖꯅꯤ꯫ ꯑꯗꯨꯒ ꯃꯁꯤꯁꯤꯗ ꯃꯣꯏꯗ ꯗꯤꯛꯇꯦꯠ ꯇꯧꯕꯁꯦ ꯃꯁꯤꯃꯗꯤ ꯌꯥꯗꯦ꯫ ꯑꯗꯨ ꯀꯔꯤꯒꯨꯝꯕ ꯑꯦꯅꯤ ꯑꯣꯔꯒꯅꯥꯏꯖꯦꯁꯟ ꯑꯃꯅ, ꯍꯥꯏꯗꯤ ꯀꯔꯤꯒꯨꯝꯕ ꯄ꯭ꯔꯖꯥꯅ ꯈꯜꯂꯤꯕ ꯃꯤꯗ ꯆꯩꯕ ꯍꯥꯏꯕꯁꯦ ꯄ꯭ꯔꯖꯥꯗꯨꯗ ꯆꯩꯕ, ꯏꯟꯗꯤꯌꯥꯒꯤ ꯁꯤꯇꯤꯖꯟ ꯑꯃꯗ ꯚꯣꯠ ꯊꯥꯗꯔꯤꯕ ꯃꯤꯗꯨꯗ ꯆꯩꯕꯒ ꯆꯞ ꯃꯥꯟꯅꯩ꯫ ꯑꯗꯨꯅ ꯄ꯭ꯔꯖꯥꯗ ꯗꯤꯛꯇꯦꯠ ꯇꯧꯕ ꯍꯥꯏꯕꯁꯦ ꯃꯗꯨꯒꯤ ꯁꯤꯁꯇꯦꯝꯗꯨꯗꯤ ꯆꯠꯅꯗꯦ꯫ ꯑꯗꯨꯅ ꯑꯦꯅꯤ ꯑꯣꯔꯒꯅꯥꯏꯖꯦꯁꯟꯅ ꯀꯔꯤꯒꯨꯝꯕ ꯆꯩꯔꯝꯕ ꯇꯥꯔꯕꯗꯤ ꯃꯗꯨ ꯂꯥꯜꯂꯤ꯫ ꯏꯂꯦꯛꯇꯦꯠ ꯃꯦꯝꯕꯔꯗ ꯗꯤꯛꯇꯦꯠ ꯇꯧꯕꯁꯨ ꯌꯥꯗꯦ꯫ ꯃꯥꯗꯤ ꯐ꯭ꯔꯤ ꯋꯤꯜꯗ, ꯃꯥꯒꯤ ꯀꯣꯟꯁꯦꯟꯁ ꯐ꯭ꯔꯤ ꯑꯣꯏꯅ ꯊꯕꯛ ꯇꯧꯒꯗꯕꯅꯤ꯫ ꯀꯔꯤꯒꯨꯝꯕ ꯑꯩꯈꯣꯏꯒꯤ MLAꯁꯦ ꯑꯗꯨꯃꯥꯏꯅ ꯀꯣꯔꯁꯟꯗ ꯑꯗꯨꯃꯥꯏꯅ ꯊꯕꯛ ꯇꯧꯋꯦ ꯍꯥꯏꯔꯗꯤ ꯃꯥꯒꯤ ꯐ꯭ꯔꯤ ꯃꯥꯏꯟ ꯑꯣꯏꯅꯕ ꯁꯦꯀ꯭ꯌꯨꯔꯤꯇꯤ ꯄꯤꯔꯤꯕꯅꯤ꯫ ꯂꯝ ꯑꯃꯗ ꯄꯨꯂꯞ ꯂꯩꯕ ꯌꯥꯏ, ꯃꯐꯝ ꯑꯃꯗ ꯂꯩꯕ ꯌꯥꯏ꯫ ꯐ꯭ꯔꯤ ꯃꯥꯏꯟꯗ ꯀꯅꯥꯝꯇꯅ ꯃꯥꯁꯦ ꯀꯣꯔꯁ ꯇꯧ, ꯀꯩꯒꯤꯅꯣ ꯍꯥꯏꯀꯥꯟꯗ ꯑꯩꯈꯣꯏꯒꯤ ꯏꯂꯦꯛꯇꯦꯠ ꯔꯤꯄ꯭ꯔꯖꯦꯟꯇꯦꯇꯤꯞꯁꯦ ꯀꯣꯔꯁ ꯇꯧꯔꯒ ꯁꯨꯃꯥꯏꯅ ꯇꯧꯗꯣ ꯍꯥꯏꯔꯛ ꯇꯥꯔꯗꯤ, ꯅꯣꯡꯃꯩ ꯀꯥꯏꯕ ꯀꯥꯡꯕꯨꯅ ꯁꯨꯝ ꯇꯧꯔꯛ ꯇꯥꯔꯗꯤ, ꯍꯌꯦꯡꯋꯥꯏ ꯃꯣꯏꯅ ꯐꯝ ꯄꯥꯏꯔꯀꯥꯟꯗ ꯃꯣꯏꯅ ꯇꯧꯔꯛꯏꯕ ꯊꯕꯛꯇꯨꯁꯨ ꯑꯣꯄꯟ ꯅꯠꯇꯕꯤꯗ ꯃꯅꯨꯡꯗꯒꯤ ꯗꯤꯛꯇꯦꯠ ꯇꯧꯔꯝꯃꯗꯤ ꯑꯩꯈꯣꯏ ꯏꯟꯇꯥꯌꯔ ꯑꯩꯈꯣꯏ ꯄꯥꯔꯂꯤꯌꯥꯃꯦꯟꯇꯔꯤ ꯁꯤꯁꯇꯦꯝꯁꯦ ꯃꯁꯤ ꯀꯣꯂꯥꯞꯁ ꯇꯧꯔꯒ ꯀꯅꯥꯒꯨꯝꯕ ꯅꯣꯡꯃꯩ ꯄꯥꯏꯕ ꯀꯥꯡꯕꯨ ꯈꯔꯅ ꯃꯣꯏꯒꯤ ꯈꯨꯗꯣꯝꯕꯤꯗ ꯂꯣꯟꯅ ꯁꯥꯟꯅꯔꯝꯕꯒꯤ ꯇꯥꯟꯖꯥ ꯑꯃ ꯂꯩ꯫ ꯃꯗꯨꯗꯨ, ꯃꯁꯤꯃꯗꯤ ꯑꯩꯈꯣꯏꯅ ꯗꯤꯐꯤꯠ ꯇꯧꯒꯗꯕꯅꯤ꯫ ꯃꯗꯨ ꯇꯧꯔꯤꯕ ꯃꯌꯥꯝꯗꯣ ꯃꯗꯨ ꯆꯞ ꯆꯥꯕ ꯑꯦꯛꯁꯟ ꯂꯧꯈꯠꯀꯗꯕꯅꯤ ꯍꯥꯏꯅ ꯑꯣꯔꯒꯅꯥꯏꯖꯦꯁꯟ ꯑꯃꯅ ꯗꯤꯃꯥꯟ ꯇꯧꯈꯤꯕꯅꯤ꯫ ꯃꯗꯨ ꯌꯦꯡꯁꯤꯟꯕꯤꯕ ꯐꯩ ꯍꯥꯏꯕꯁꯤꯃ ꯍꯥꯏꯐꯦꯠ ꯊꯝꯖꯒꯦꯕ꯫ ꯑꯗꯒꯤ ꯉꯁꯥꯏ ꯁꯣꯝꯅ ꯉꯁꯥꯏ ꯍꯪꯈꯤꯕꯗ ꯉꯁꯥꯏꯒꯤ ꯁꯁꯄꯦꯟꯁꯟ ꯑꯣꯐ, ꯑꯗꯨ ꯈꯤꯇꯪ ꯑꯩ ꯊꯝꯖꯔꯝꯒꯦꯕꯀꯣ꯫ ꯁꯁꯄꯦꯟꯁꯟ ꯑꯣꯐ ꯑꯣꯄꯔꯦꯁꯟꯁꯦ ꯃꯇꯝꯗꯨꯗ ꯃꯌꯥꯝꯅ ꯑꯦꯂꯤꯒꯦꯁꯟ ꯇꯧꯕꯁꯤ ꯂꯤꯗꯔ ꯑꯃ ꯑꯁꯣꯝꯗꯒꯤ ꯃ꯭ꯌꯥꯟꯃꯥꯔꯗ ꯂꯥꯛꯄꯅꯦꯅ ꯍꯥꯏꯀꯣ꯫ ꯑꯗꯣ ꯃꯁꯤꯁꯤꯗ ꯍꯧꯖꯤꯛ ꯂꯩꯔꯤꯕ ꯂꯤꯗꯔꯁꯤꯞꯁꯦ 2008ꯅꯦꯕ, ꯍꯧꯖꯤꯛꯁꯤ 2025ꯅꯦꯕ꯫ ꯌꯥꯝ ꯀꯨꯏꯔꯦꯕ ꯃꯇꯝꯁꯦ꯫ ꯍꯧꯖꯤꯛ ꯍꯧꯖꯤꯛ ꯀꯃꯥꯟ ꯇꯧꯔꯤꯕ ꯑꯣꯔꯒꯅꯥꯏꯖꯦꯁꯟ ꯑꯅꯤꯁꯤꯒꯤ ꯃꯈꯥꯗ ꯂꯩꯔꯤꯕ 25 ꯑꯣꯔꯒꯅꯥꯏꯖꯦꯁꯟꯒꯤ ꯂꯤꯗꯔ ꯑꯅꯤꯃꯛꯁꯦ ꯃꯕꯥꯅꯤꯃꯛꯁꯨ ꯏꯟꯗꯤꯌꯟ ꯁꯤꯇꯤꯖꯟ ꯅꯠꯇꯦꯕ, ꯃ꯭ꯌꯥꯟꯃꯥꯔꯗꯒꯤꯅꯦꯕ꯫ ꯍꯥꯏꯗꯤ ꯃꯇꯝꯗꯨꯗ ꯋꯥꯔꯤ ꯁꯥꯟꯅꯩꯗꯨꯁꯨ ꯃ꯭ꯌꯥꯟꯃꯥꯔ ꯃꯆꯥꯅꯤ, ꯍꯧꯖꯤꯛ ꯀꯃꯥꯟ ꯇꯧꯔꯤꯁꯤꯁꯨ ꯃ꯭ꯌꯥꯟꯃꯥꯔ ꯃꯆꯥꯅꯦꯕ꯫ ꯃꯣꯏꯁꯦ ꯀꯣꯟꯅ ꯁꯤꯗ ꯂꯥꯛꯑꯒ ꯑꯣꯏꯈꯤꯕ ꯉꯥꯛꯇꯅꯦꯕ꯫ ꯑꯗꯨꯅ ꯇꯥꯛꯄꯗꯤ ꯃꯁꯤꯗ ꯌꯥꯎꯔꯤꯕ, ꯏꯟꯚꯣꯜꯚ ꯇꯧꯔꯤꯕ ꯃꯌꯥꯝꯁꯦ ꯑꯌꯥꯝꯕꯅ ꯑꯩꯈꯣꯏ ꯁ꯭ꯋꯥꯏꯒꯤ ꯃꯆꯥ ꯅꯠꯇꯕ, ꯃꯄꯥꯟꯒꯤ ꯃꯤꯅ ꯁꯨꯝ ꯗꯤꯛꯇꯦꯠ ꯇꯧꯕ ꯑꯃ ꯁꯨꯝ ꯇꯧꯔꯒ ꯑꯩꯈꯣꯏ ꯁꯤꯗ ꯁꯨꯝ ꯇꯧꯕ ꯌꯥꯍꯜꯂꯗꯤ ꯑꯩꯈꯣꯏ ꯁꯤꯗ ꯑꯩꯈꯣꯏꯒꯤ ꯏꯟꯇꯥꯌꯔ ꯁꯤꯁꯇꯦꯝꯁꯦ ꯀꯣꯂꯥꯞꯁ ꯇꯧꯅꯤ ꯍꯥꯏꯕꯁꯤꯃ ꯊꯝꯖꯒꯦꯕ꯫ ꯑꯗꯒꯤ ꯉꯁꯥꯏ ꯁꯣꯝꯅ ꯉꯁꯥꯏ ꯍꯪꯕꯤꯈꯤꯕ ꯑꯩꯈꯣꯏꯒꯤ ꯂꯤꯗꯔꯒꯤ ꯍꯪꯕꯁꯦ, ꯏꯟꯗꯤꯌꯟ ꯁꯤꯁꯇꯦꯝꯗ ꯂꯤꯗꯔ ꯈꯟꯕꯒꯤ ꯄ꯭ꯔꯣꯁꯦꯁꯁꯦ ꯌꯥꯝ ꯀ꯭ꯂꯤꯌꯥꯔ ꯑꯣꯏꯗꯦꯕ꯫ ꯍꯥꯏꯗꯤ ꯚꯣꯠ ꯁꯨꯡꯀꯥ ꯀꯥꯗꯕ ꯃꯤꯗꯨꯅ ꯑꯗꯨꯝ ꯑꯣꯏꯕ ꯌꯥꯏꯑꯕ꯫ ꯏꯚꯟ ꯂꯣꯛ ꯁꯚꯥꯗ ꯀꯥꯗꯕ ꯔꯥꯖ꯭ꯌ ꯁꯚꯥꯗ ꯀꯥꯕꯗꯨꯅ ꯏꯟꯗꯤꯌꯥꯒꯤ ꯄ꯭ꯔꯥꯏꯝ ꯃꯤꯅꯤꯁꯇꯔ ꯑꯣꯏꯕ ꯌꯥꯏꯑꯕ꯫ ꯑꯗꯨꯅ ꯂꯤꯗꯔ ꯑꯣꯏꯕꯁꯦ ꯚꯣꯠ ꯀꯥꯗꯕꯁꯨ ꯑꯣꯏꯕ ꯌꯥꯏ, ꯑꯣꯏꯕꯁꯨ ꯌꯥꯏ꯫ ꯑꯗꯨꯅ ꯃꯁꯤꯒꯤꯁꯦ ꯑꯩꯈꯣꯏꯒꯤ ꯄꯣꯂꯤꯇꯤꯀꯦꯜ ꯄꯥꯔꯇꯤꯁꯤꯡꯗꯨꯗ ꯐ꯭ꯔꯤꯗꯝ ꯈꯔ, ꯃꯌꯥꯝꯅ ꯍꯥꯏ ꯀꯃꯥꯟ, ꯍꯥꯏ ꯀꯃꯥꯟ, ꯍꯥꯏ ꯀꯃꯥꯟ ꯍꯥꯏꯁꯤ ꯈꯤꯇꯪ ꯐꯖꯗꯕ ꯋꯥꯍꯩꯅꯤ ꯍꯥꯏꯀꯣ꯫ ꯃꯗꯨꯅ ꯃꯣꯏꯅ ꯂꯣꯏꯅ ꯀꯟꯇ꯭ꯔꯣꯜ ꯇꯧꯕꯒꯤ ꯁꯤꯆꯨꯋꯦꯁꯟ ꯑꯃ ꯂꯩꯕꯅꯤꯅ, ꯃꯁꯤ ꯏꯟꯗꯤꯌꯟ ꯁꯤꯁꯇꯦꯝꯗ ꯂꯩꯇꯕꯅꯤꯅ, ꯂꯤꯗꯔ ꯈꯟꯕ ꯂꯩꯇꯕ꯫ ꯁꯄꯣꯁ ꯂꯝꯖꯦꯟ ꯆꯦꯟꯕꯁꯤ ꯁꯤꯗꯒꯤ ꯍꯧꯔꯒ ꯁꯤꯗ ꯆꯦꯟꯗꯧꯅꯤ ꯍꯥꯏꯅ ꯍꯥꯏꯔꯒ ꯂꯝꯖꯦꯟ ꯈꯟꯗꯣꯏꯅꯦꯕ꯫ ꯂꯝꯖꯦꯟ ꯁꯨꯡꯆꯦꯟ ꯆꯦꯜꯍꯟꯗꯅ ꯃꯣꯏ ꯃꯌꯥꯝꯁꯦ ꯁꯨꯝ ꯉꯥꯡꯉꯛꯑꯒ ꯑꯩꯅ ꯃꯣꯏꯁꯤꯡꯁꯦ ꯋꯥꯈꯜꯗ ꯂꯣꯏ ꯂꯩꯅꯦꯕ, ꯁꯨꯡꯆꯦꯟ ꯆꯦꯟꯗꯅ꯫ ꯆꯦꯟꯅꯕ ꯄ꯭ꯔꯣꯁꯦꯁ ꯑꯃ ꯂꯩꯔꯗꯤ ꯂꯤꯗꯔ ꯈꯟꯕ ꯂꯩꯅꯦꯕ꯫ ꯑꯗꯨꯅ ꯏꯟꯗꯤꯌꯟ ꯁꯤꯁꯇꯦꯝꯗ ꯌꯥꯝ ꯀ꯭ꯂꯤꯌꯥꯔ ꯀꯠ ꯑꯣꯏꯅ ꯂꯩꯇꯕꯒꯤ ꯃꯗꯨꯒꯤ ꯀꯟꯐ꯭ꯌꯨꯖꯟꯗꯨ ꯂꯩꯕꯅꯤ꯫ ꯃꯁꯤ ꯃꯅꯤꯄꯨꯔꯗꯁꯨ ꯅꯠꯇꯦ, ꯑꯦꯅꯤꯋꯦꯔꯗ, ꯑꯦꯅꯤ ꯄꯣꯂꯤꯇꯤꯀꯦꯜ ꯄꯥꯔꯇꯤꯗ ꯐꯖꯅ ꯂꯩꯇꯦ ꯍꯥꯏꯕꯁꯤꯃ ꯊꯝꯖꯒꯦꯕ꯫ ꯃꯗꯨꯅꯅꯦ ꯑꯩꯈꯣꯏ ꯉꯁꯥꯏꯒꯤ ꯏꯟꯗꯤꯌꯥꯗ ꯀꯤꯑꯣꯁ ꯌꯥꯝꯅ ꯄꯣꯂꯤꯇꯤꯀꯦꯜ ꯁ꯭ꯇ꯭ꯔꯛꯆꯔꯗ, ꯑꯗꯨꯅ ꯄꯣꯂꯤꯇꯤꯀꯦꯜ ꯔꯤꯐꯣꯔꯝꯁ ꯇꯧꯁꯤ ꯀꯥꯏꯅ ꯍꯥꯏꯔꯤꯗꯣ꯫ ꯊꯥꯏꯅ ꯏꯚꯟ ꯄꯣꯂꯤꯇꯤꯀꯦꯜ ꯄꯥꯔꯇꯤ ꯃꯌꯥꯝꯁꯦ ꯏꯂꯦꯛꯁꯟ ꯇꯧꯔꯝꯗꯕꯗꯨ ꯇꯤ ꯑꯦꯟ ꯁꯦꯁꯟꯅ ꯆꯤꯐ ꯏꯂꯦꯛꯁꯟ ꯀꯃꯤꯁꯅꯔ ꯑꯣꯏꯀꯥꯟꯗ ꯃꯥꯅ ꯇꯛꯈꯥꯏꯔꯛꯄ ꯃꯇꯝꯗ ꯏꯚꯟ ꯄꯣꯂꯤꯇꯤꯀꯦꯜ ꯄꯥꯔꯇꯤ ꯃꯌꯥꯝꯁꯦ ꯏꯂꯦꯛꯁꯟ ꯇꯧꯔꯛꯏꯅꯦꯕ꯫ ꯍꯥꯏꯗꯤ ꯑꯃꯅ ꯁꯨꯝ ꯑꯣꯏꯔꯕꯁꯨ ꯄ꯭ꯔꯣꯁꯦꯁ ꯑꯃꯗ ꯏꯟꯇꯔꯅꯦꯜ ꯗꯦꯃꯣꯀ꯭ꯔꯦꯁꯤ ꯂꯩ ꯍꯥꯏꯗꯨ ꯎꯠꯂꯤꯕꯗꯣ꯫ ꯑꯗꯨꯅ ꯄꯣꯂꯤꯇꯤꯀꯦꯜ ꯄꯥꯔꯇꯤ ꯃꯌꯥꯝꯁꯨ ꯃꯥꯒꯤ ꯂꯤꯗꯔ ꯈꯟꯕꯒꯤ ꯄ꯭ꯔꯣꯁꯦꯁꯁꯦ ꯂꯩꯇꯕꯒꯤ ꯃꯗꯨꯒꯤ ꯁꯤꯆꯨꯋꯦꯁꯟꯗꯨꯅ ꯃꯅꯤꯄꯨꯔꯗ ꯑꯩꯈꯣꯏ ꯊꯦꯡꯅꯕꯅꯤ ꯍꯥꯏꯕꯁꯦ ꯊꯝꯒꯦꯕ꯫ ꯑꯗꯨꯕꯨ ꯃꯅꯤꯄꯨꯔꯒꯤ ꯄ꯭ꯔꯖꯥꯅ ꯍꯧꯖꯤꯛ ꯌꯦꯡꯉꯩꯗ ꯉꯁꯥꯏ ꯁꯣꯝꯅ ꯅꯣꯕꯦꯝꯕꯔ, ꯗꯤꯁꯦꯝꯕꯔ ꯀꯥꯏꯅ ꯍꯥꯏꯔꯛꯄꯁꯦ, ꯃꯗꯨꯗ ꯗꯤꯛꯇꯦꯠ ꯇꯧꯕ ꯑꯃ ꯁꯨꯝ ꯌꯥꯎꯔꯤꯕ꯫ ꯑꯩꯈꯣꯏꯅ ꯍꯧꯖꯤꯛ ꯍꯥꯏꯔꯤꯅ ꯗꯤꯛꯇꯦꯠ ꯁꯨꯝ ꯇꯧꯔ ꯇꯧꯔꯒ ꯃꯅꯤꯄꯨꯔꯒꯤ ꯄ꯭ꯔꯖꯥꯅ ꯀꯌꯥꯝ ꯀꯨꯏꯅ ꯆꯠꯈꯤꯗꯣꯏꯅꯣ? ꯃꯅꯤꯄꯨꯔꯒꯤ ꯄ꯭ꯔꯖꯥꯅ ꯑꯦꯠ there ꯑꯣꯟ ꯑꯗꯨꯝ ꯆꯠꯄ ꯃꯇꯝ ꯑꯣꯏꯔꯦ ꯁꯤꯅꯦꯕ꯫ ꯃꯅꯤꯄꯨꯔꯒꯤ ꯄ꯭ꯔꯖꯥꯅ ꯆꯠꯄꯁꯤꯗ ꯑꯩꯈꯣꯏꯒꯤ ꯁꯦꯟꯇꯔꯅ ꯇꯧꯔꯛꯀꯗ꯭ꯔꯥ ꯇꯧꯔꯛꯑꯣꯏꯗ꯭ꯔꯥ ꯁꯨꯝ ꯉꯥꯏꯕꯗ ꯁꯨꯝ ꯇꯧꯔꯛꯇꯧꯗꯤ ꯃꯥꯟꯗꯦ꯫ ꯀꯝꯄꯦꯔꯤꯖꯟ ꯍꯥꯏꯕꯨ ꯑꯩꯈꯣꯏꯒꯤ ꯑꯦꯕ꯭ꯔꯤ ꯗꯤꯁꯄ꯭ꯂꯦꯁ ꯄꯔꯁꯟꯗ ꯃꯅꯤꯄꯨꯔꯗꯤ ꯄꯩꯁꯥꯁꯦ ꯃꯔꯛ ꯃꯔꯛꯇ 1000 ꯄꯤ, ꯊꯥ ꯈꯨꯗꯤꯡꯒꯤ ꯄꯤꯕ ꯅꯠꯇꯦ꯫ ꯀꯥꯁꯃꯤꯔꯒꯤꯗꯤ ꯏꯔꯥꯡ ꯊꯣꯛꯈꯤꯕ ꯇꯧꯈꯤꯕꯗꯣ, 1990ꯁꯇꯒꯤ ꯍꯧꯈꯤꯕꯗꯣ 2015ꯗ ꯑꯞꯒ꯭ꯔꯦꯗ ꯇꯧꯕꯗ 15,000, ꯁꯣꯔꯤ, 13,000 ꯐꯦꯝ ꯄꯤ꯫ ꯌꯨꯝꯒꯤ ꯉꯁꯥꯏꯒꯤ ꯂꯩꯐꯝ ꯆꯥꯗꯕꯗꯨ 900 ꯀꯔꯣꯔ ꯍꯦꯟꯅ ꯄꯤ꯫ ꯑꯗꯒꯤ ꯃꯣꯏ ꯃꯌꯥꯝꯗꯨ ꯁꯄꯣꯖ ꯊꯕꯛ ꯁꯨꯕꯗ ꯏꯝꯄ꯭ꯂꯣꯏꯃꯦꯟ ꯄꯤꯌꯦꯕ꯫ ꯏꯝꯄ꯭ꯂꯣꯏꯃꯦꯟ, ꯁꯣꯔꯤ, ꯖꯣꯕ ꯔꯤꯖꯔꯚꯦꯁꯟ ꯄꯤꯌꯦꯕ꯫ ꯍꯥꯏꯗꯤ ꯉꯁꯥꯏꯒꯤ ꯀꯥꯁꯃꯤꯔꯤ ꯄꯟꯗꯤꯠ ꯗꯤꯁꯄ꯭ꯂꯦꯁ ꯇꯧꯈꯤꯕ ꯃꯌꯥꯝꯗꯣ ꯀꯥꯁꯃꯤꯔꯗꯗꯤ ꯊꯋꯥꯏ ꯌꯥꯝ ꯌꯥꯎꯋꯦꯕ꯫ ꯑꯗꯨꯅ ꯗꯤꯁꯄ꯭ꯂꯦꯁ ꯄꯔꯁꯟ ꯃꯌꯥꯝꯗꯣ ꯃꯌꯨꯝ ꯂꯩꯇꯕ ꯃꯤꯗꯨ ꯃꯌꯨꯝ ꯁꯥꯎ ꯍꯥꯏꯅ ꯑꯩꯈꯣꯏ 1.3 ꯂꯥꯛꯁꯇꯨ ꯌꯥꯝꯃꯟꯗꯦꯅ ꯈꯔ ꯍꯥꯞꯆꯤꯜꯂꯒ 3 ꯂꯥꯛꯁ ꯄꯤꯒꯦ ꯍꯥꯏꯅꯦꯕ꯫ ꯑꯗꯨꯕꯨ ꯑꯥꯔꯂꯤ 90ꯁꯇꯗꯤ ꯀꯥꯁꯃꯤꯔꯒꯤꯗꯣ 7.5 ꯂꯥꯛꯁ ꯄꯤꯈ꯭ꯔꯕꯅꯦꯕ꯫ ꯑꯗꯣ ꯑꯩꯈꯣꯏ ꯁꯤꯗ ꯀꯝꯄꯦꯔꯤꯖꯟ ꯀꯥꯁꯃꯤꯔꯒ ꯑꯩꯈꯣꯏꯅ ꯁꯨꯝ ꯌꯦꯡꯀꯥꯟꯗ ꯇꯧꯔꯛꯄ ꯃꯌꯥꯝꯗ ꯑꯦꯕ꯭ꯔꯤꯊꯤꯡꯁꯦ, ꯍꯥꯔꯠ ꯑꯦꯟ ꯃꯥꯏꯟꯁꯦ ꯁꯦꯟꯇꯔꯁꯦ ꯊꯋꯥꯏ ꯌꯥꯎꯗꯕ ꯃꯥꯜꯂꯤ꯫ ꯑꯦꯅꯤꯊꯤꯡ ꯍꯥꯏꯕꯁꯦ꯫ ꯑꯗꯨꯅ ꯑꯩꯈꯣꯏꯅ ꯃꯇꯝ ꯌꯧꯔꯦ, ꯃꯅꯤꯄꯨꯔꯒꯤ ꯄ꯭ꯔꯖꯥꯁꯨ ꯁꯤꯇꯤꯖꯟ ꯑꯃ ꯑꯣꯏꯅ ꯀꯥꯁꯃꯤꯔꯗ ꯑꯇꯣꯞꯄ ꯁ꯭ꯇꯦꯠꯇ ꯄꯤꯔꯤꯕ ꯑꯗꯨꯃꯥꯏꯅ ꯑꯩꯈꯣꯏꯗꯁꯨ ꯄꯤꯔꯒ ꯃꯅꯤꯄꯨꯔꯒꯤ ꯄ꯭ꯔꯖꯥꯁꯨ ꯄ꯭ꯔꯣꯄꯔ ꯑꯦꯗꯃꯤꯅꯤꯁꯇ꯭ꯔꯦꯁꯟ ꯑꯃ ꯂꯩꯔꯒ꯫ ꯑꯗꯨꯕꯨ ꯁꯦꯟꯇꯦꯟꯁ ꯑꯃꯇꯪ ꯊꯝꯖꯔꯝꯒꯦ꯫ PR ꯑꯣꯏꯔꯁꯨ, ꯄꯣꯄꯨꯂꯔ ꯒꯣꯔꯃꯦꯟ ꯑꯣꯏꯔꯁꯨ, ꯒꯣꯔꯃꯦꯟꯅꯤ꯫ ꯑꯦꯅꯤ ꯒꯣꯔꯃꯦꯟ ꯂꯩꯁꯅꯨ, ꯄꯤꯄꯜ ꯐ꯭ꯔꯦꯟꯗꯂꯤ, ꯄꯤꯄꯜꯒꯤ ꯊꯕꯛ, ꯂꯝꯕꯤ ꯌꯥꯗꯕ ꯈꯪꯗꯦ ꯑꯃ ꯃꯌꯥꯝꯁꯦ, ꯃꯁꯤꯕꯨ ꯐꯖꯅ ꯇꯧꯔꯗꯤ ꯄ꯭ꯔꯖꯥꯅ ꯌꯥꯅꯤ꯫ ꯃꯗꯨ ꯇꯧꯕ ꯑꯃ ꯂꯩꯍꯟꯕꯤꯌꯨ ꯍꯥꯏꯅ ꯊꯝꯖꯒꯦ꯫ ꯑꯣꯀꯦ, ꯌꯥꯝ ꯐꯖꯅ ꯊꯝꯕꯤꯈ꯭ꯔꯦ ꯑꯩꯈꯣꯏꯒꯤ꯫